After that, there will be welcome speech, welcome and keynote address by Pou Chaopakam, General Secretary, TR. And I also would like to call on our guest of honor, Shri Seichum Vidyapati, Vice President, Lainingthou Sanamahi Council Worldwide. उसके बाद इस ऐतिहासिक book release के कार्यक्रम में guest of honour के रूप में उपस्थित मैं अनुरोध करता हूं कि श्री रमेश बाबू जी, Joint Organizing Secretary, Akhil भारतीय वनवासी कल्याण आश्रम, मंच पर विराजमान करने के लिए कृपा करें। Meic guayna baan dai na khou. Katang khou Functional President sw bammei asei Chakhwang Champou swmei kazanc sa bing asa ganv khou Shri Chutkailung Kamei, Working President, Tingkauh Ravguangc Chapriak Pham, Assam, Manipur and Nagaland apou tei ni bam tei la ramei sw kan di o. Meic guayna baan dai na khou. Radin TRC tuang, Buli bu nang pamung khou, tam panimei kamung khou, kahow karina nganmei phou, karan karumei, khatni pasui bansuangmei, kalung rinei tuang bor, gairengmei kagun kaga, kahym kangam, tiilou pu o, Haipou Tingkauh Ravguangc gaymei e. Dingnam bu khou bammei guay ruina, Tingkauh Radin Holy Book ta, lanimei, kainimei, panimei, kahawmei swna, nang tau, ruina bam pu pon. ꯌꯥꯏꯐꯔꯕ ꯅꯨꯃꯤꯠ ꯑꯁꯤꯗ ꯆꯦꯌꯔꯃꯦꯟ ꯑꯩꯈꯣꯏꯒꯤ ꯏꯄꯨ ꯔꯥꯖꯦꯟ, The Holy Book of TRC, ꯆꯍꯤ ꯑꯅꯧꯕꯒꯤ ꯅꯨꯃꯤꯠ ꯑꯁꯤꯗ ꯑꯩꯈꯣꯏꯅ ꯉꯁꯤ ꯅꯨꯃꯤꯠꯁꯤ ꯈ꯭ꯋꯥꯏꯗꯒꯤ ꯐꯒꯅꯤ ꯍꯥꯏꯗꯨꯅ ꯈꯟꯗꯨꯅ book release function ꯑꯁꯤ ꯁꯤꯟꯖꯕꯅꯤ꯫ ꯑꯗꯨꯅ function ꯑꯁꯤꯒꯤ ꯃꯌꯥꯝꯅ ꯏꯀꯥꯏ ꯈꯨꯝꯅꯔꯤꯕ Honorable MP Rajya Sabha function ꯉꯁꯤ ꯑꯁꯤꯒꯤ chief guest ꯑꯣꯏꯕꯤꯔꯤꯕ ꯑꯃꯁꯨꯡ ꯑꯩꯈꯣꯏ ꯃꯅꯤꯄꯨꯔꯒꯤ ꯅꯤꯡꯊꯧ ꯑꯣꯏꯕꯤꯔꯤꯕ ꯑꯍꯥꯟꯕꯗ ꯏꯀꯥꯏ ꯈꯨꯝꯅꯕ ꯂꯣꯏꯅꯅ ꯇꯔꯥꯝꯅ ꯑꯣꯛꯆꯔꯤ꯫ ꯑꯩꯈꯣꯏꯒꯤ chief guest ꯁꯦ ꯌꯥꯝꯅ tribal ꯃꯔꯨꯑꯣꯏꯅ ꯌꯥꯝꯅ ꯊꯥꯖꯕ, ꯈꯨꯗꯤꯡꯒꯤ ꯃꯥꯅ ꯅꯤꯔꯥ ꯍꯧꯁꯣꯡꯕ ꯑꯦꯔꯦꯟꯖ ꯇꯧꯗꯨꯅ ꯆꯤꯡꯃꯤ ꯇꯝꯃꯤ ꯑꯃꯠꯇꯅꯤ ꯍꯥꯏꯕꯒꯤ ꯋꯥꯈꯜꯂꯣꯟꯗ ꯑꯗꯨꯒꯨꯝꯕ ꯌꯥꯝꯅ ꯏꯁꯥꯡ ꯁꯦꯡꯅ ꯑꯐꯕ ꯃꯔꯤ ꯊꯝꯂꯛꯇꯨꯅ indigenous people ꯃꯅꯤꯄꯨꯔꯁꯤꯕꯨ ꯌꯣꯛꯈꯠꯄꯗ ꯌꯥꯝꯅ ꯊꯧꯗꯥꯡ ꯂꯧꯔꯤꯕ ꯆꯤꯡ ꯑꯃꯁꯨꯡ ꯇꯝꯒꯤ ꯑꯩꯈꯣꯏꯒꯤ ꯅꯤꯡꯊꯧ ꯑꯁꯦ ꯌꯥꯝꯅ ꯑꯩꯈꯣꯏꯒꯤ ꯇ꯭ꯔꯦꯗꯤꯁꯟꯗ ꯆꯦꯛꯁꯤꯟꯅ ꯄꯥꯝꯖꯕ, ꯀꯜꯆꯔꯗ, ꯀꯣꯁꯇ꯭ꯌꯨꯝꯗ, ꯂꯥꯏꯅꯤꯡ ꯂꯥꯏꯁꯣꯟꯗ ꯑꯗꯨꯒꯨꯝꯕ ꯌꯥꯝꯅ ꯃꯐꯝꯁꯤꯗ ꯇꯧꯔꯤꯕꯅꯤ꯫ ꯑꯩꯈꯣꯏ ꯀꯥꯡꯕꯨ ꯑꯁꯤ ꯃꯤ ꯀꯌꯥ ꯌꯥꯝꯖꯗꯕ, ꯑꯁꯥꯝ, ꯃꯅꯤꯄꯨꯔ, ꯅꯥꯒꯥꯂꯦꯟꯗ ꯂꯥꯈ ꯑꯃꯒꯤ ꯃꯌꯥꯗ ꯇꯥꯏ, ꯌꯧꯕ꯭ꯔꯥ ꯌꯧꯗꯕ ꯑꯣꯐꯤꯁꯤꯌꯦꯜ ꯅꯠꯇ꯭ꯔꯒꯁꯨ ꯑꯗꯨꯒꯨꯝꯕ ꯃꯤ ꯂꯤꯁꯤꯡ ꯑꯗꯨ ꯇꯥꯏ, ꯑꯩꯈꯣꯏ ꯂꯥꯈ ꯑꯃꯒꯤ ꯃꯌꯥꯗ ꯑꯗꯨꯝ ꯇꯥꯖꯩ꯫ ꯑꯗꯨꯅ ꯁꯥꯔꯒꯤ ꯄꯨꯛꯅꯤꯡ ꯆꯤꯡꯁꯤꯟꯅꯕ ꯑꯣꯏꯅ ꯃꯦꯃꯣꯔꯤꯌꯦꯜ ꯃꯆꯥ ꯑꯃ ꯄꯤꯈꯤꯕꯗꯨ ꯁꯤꯒꯤ ꯈꯨꯗꯣꯡꯆꯥꯕ ꯂꯧꯖꯔꯒ ꯁꯥꯔꯅ ꯂꯩꯔꯤꯉꯩꯁꯤꯗ ꯔꯦꯁ ꯇꯧꯁꯤ ꯍꯥꯏꯕꯁꯦ ꯀꯟꯅ ꯃꯥꯅꯁꯨ ꯄ꯭ꯔꯣꯄꯣꯁ ꯇꯧꯕꯅꯤ꯫ ꯃꯌꯥꯝꯅꯁꯨ ꯑꯗꯨ ꯇꯧꯁꯤ ꯈꯜꯂꯤ, ꯇꯟꯖꯥꯗꯨ ꯃꯥꯅꯁꯨ ꯀꯟꯅ ꯄ꯭ꯔꯣꯄꯣꯁ ꯇꯧꯋꯤ꯫ ꯑꯗꯨꯅ ꯁꯥꯔꯅ ꯔꯥꯏꯠ ꯄꯔꯁꯟ ꯑꯣꯏꯒꯗ꯭ꯔꯥ ꯍꯥꯏꯅ ꯑꯗꯨꯝ ꯊꯝꯖꯅꯤꯡꯉꯤ꯫ ꯑꯅꯤꯁꯨꯕꯗ ꯑꯩꯈꯣꯏꯒꯤ ꯉꯁꯤ ꯁꯤꯒꯤ ꯋꯥꯔꯀꯤꯡ ꯄ꯭ꯔꯁꯤꯗꯦꯟ ꯑꯣꯏꯔꯤꯕ, ꯐꯪꯁꯟꯁꯤꯒꯤ ꯐꯪꯁꯅꯦꯜ ꯄ꯭ꯔꯁꯤꯗꯦꯟ ꯑꯣꯏꯔꯤꯕ ꯑꯩꯈꯣꯏꯒꯤ ꯃꯔꯨꯞ ꯆꯨꯝꯕꯦꯔꯣꯡ ꯀꯥꯃꯩ, ꯑꯗꯒꯤ ꯃꯈꯥ ꯇꯥꯕꯗ ꯑꯩꯈꯣꯏꯒꯤ ꯁꯤꯅꯤꯌꯔ ꯕꯤꯗ꯭ꯌꯥꯄꯇꯤ, ꯚꯥꯏꯁ ꯄ꯭ꯔꯁꯤꯗꯦꯟ, ꯁꯅꯥꯃꯍꯤ ꯇꯦꯝꯄꯜ, ꯅꯣꯔꯊ ꯃꯅꯤꯄꯨꯔ, as the guest of honour, ꯉꯁꯤ ꯑꯩꯈꯣꯏꯅ ꯈ꯭ꯋꯥꯏꯗꯒꯤ ꯄꯥꯝꯕꯁꯤ ꯏꯟꯗꯤꯖꯤꯅꯁꯀꯤ ꯂꯥꯏꯅꯤꯡ ꯂꯥꯏꯁꯣꯟꯗ ꯏꯟꯗꯤꯖꯤꯅꯁ ꯁꯅꯥꯃꯍꯤꯒꯤ ꯂꯤꯗꯔꯅ ꯑꯩꯈꯣꯏꯒꯤ guest of honour ꯇꯧꯕꯁꯤꯅ ꯈ꯭ꯋꯥꯏꯗꯒꯤ ꯄꯛꯆꯕ ꯑꯐꯕ ꯑꯣꯏꯒꯗ꯭ꯔꯥ ꯍꯥꯏꯕꯒꯤ ꯋꯥꯈꯜꯂꯣꯟꯗ ꯁꯥꯔ ꯁꯦꯟꯖꯝꯁꯤꯕꯨ ꯑꯩꯈꯣꯏꯅ ꯕꯥꯔꯇꯣꯟ ꯇꯧꯖꯕꯅꯤ꯫ ꯑꯗꯨꯅ ꯃꯇꯝ ꯆꯥꯅ ꯌꯧꯁꯤꯜꯂꯛꯑꯦ꯫ ꯑꯗꯨꯅ ꯌꯥꯝꯅ ꯂꯣꯏ ꯑꯦꯛꯁꯄꯤꯔꯤꯌꯦꯟꯁ ꯂꯩꯔꯕ ꯂꯥꯏꯅꯤꯡ ꯂꯥꯏꯁꯣꯟꯗ, ꯁꯣꯁꯤꯌꯦꯜ ꯏꯁꯨꯗ, ꯄꯣꯂꯤꯇꯤꯛꯁꯇ ꯈꯨꯗꯤꯡꯃꯛꯇ ꯌꯥꯝꯅ ꯃꯔꯨ ꯑꯣꯏꯕꯅ, ꯍꯥꯏꯕꯗꯤ ꯌꯥꯝꯅ ꯑꯦꯗꯚꯥꯟꯁ ꯑꯣꯏꯔꯕ ꯄꯔꯁꯟꯅꯤ꯫ ꯑꯗꯨꯅ ꯁꯥꯔꯕꯨꯁꯨ ꯋꯦꯜꯀꯝ ꯇꯧꯖꯔꯤ꯫ ꯑꯍꯨꯝꯁꯨꯕꯗ ꯑꯩꯈꯣꯏꯒꯤ ꯔꯃꯦꯁ ꯕꯥꯕꯨꯁꯤ joint organising secretary, Akhil Bharatiya Banabasi Kalyan Samiti, ꯃꯥꯁꯤ ꯉꯁꯤꯒꯤ ꯐꯪꯁꯟ ꯑꯁꯤ ꯒꯦꯁ ꯑꯣꯏꯕꯁꯤꯗ ꯑꯩꯈꯣꯏ ꯇꯔꯥꯝꯅ ꯑꯣꯛꯆꯔꯤ ꯑꯃꯁꯨꯡ ꯃꯥꯅ ꯁꯤꯜꯚꯔ ꯖꯨꯕꯤꯂꯤ ꯑꯣꯏꯕ ꯃꯇꯝꯁꯨ guest of honour ꯑꯣꯏꯈꯤ꯫ ꯁꯤ in his best interest, he participated in the Silver Jubilee celebration of this religious organization as a guest of honor. Sir, I once again welcome you heartily for your kind presence for this function. ꯑꯗꯒꯤ ꯀꯂꯦꯟ ꯑꯁꯥꯝ ꯑꯁꯤ ꯑꯩꯈꯣꯏꯅ ꯇꯠꯅ ꯊꯥꯅ ꯇꯧꯕ ꯌꯥꯗ꯭ꯔꯕ ꯁꯤꯒꯨꯝꯕ ꯑꯣꯔꯒꯅꯥꯏꯖꯦꯁꯟꯒꯤ ꯑꯃꯅꯤ꯫ ꯑꯗꯨꯒꯤ ꯂꯤꯗꯔꯁꯤꯞ ꯁꯦꯟꯇꯔꯒꯤꯁꯨ ꯑꯩꯈꯣꯏ ꯐꯪꯁꯟꯗ ꯅꯣꯡꯃ ꯃꯤꯁ ꯇꯧꯗꯦ꯫ ꯑꯦꯅꯤ ꯐꯪꯁꯟꯗ ꯃꯣꯏ they never miss any function when we invited. ꯑꯗꯨꯅ ꯃꯊꯪꯗꯁꯨ ꯑꯩꯈꯣꯏꯅ, we are looking forward to work more in the future also. ꯑꯗꯒꯤ ꯑꯩꯈꯣꯏꯒꯤ ꯑꯔꯣꯏꯕꯗ ꯑꯩꯈꯣꯏꯒꯤ ꯏꯟꯇꯔꯐꯦꯠꯀꯤ ꯂꯤꯗꯔꯁꯤꯡ, ꯑꯩꯈꯣꯏꯒꯤ ꯁꯤꯗ ꯂꯤꯗꯔ ꯂꯣꯏꯅꯃꯛ ꯃꯔꯨꯑꯣꯏꯕ ꯏꯟꯇꯔꯐꯦꯠꯀꯤ ꯂꯤꯗꯔꯁꯤꯡ ꯌꯧꯔꯦ꯫ ꯑꯃꯁꯨꯡ ꯃꯁꯤꯒꯤ ꯁ꯭ꯄꯦꯁꯦꯜ ꯏꯟꯚꯥꯏꯇꯤꯁ ꯃꯌꯥꯝꯁꯤꯡ ꯑꯁꯤ ꯑꯁꯨ ꯑꯩꯅ ꯍꯥꯔꯇꯤꯂꯤ welcome ꯇꯧꯖꯔꯤ꯫ ꯑꯩꯈꯣꯏꯒꯤ ꯀꯕꯨꯏ ꯍꯥꯏꯔꯤꯕ ꯀꯕꯨꯏ ꯔꯣꯡꯃꯩ ꯅꯥꯁꯟ ꯑꯁꯤꯒꯤꯁꯦ ꯅꯣꯔꯊ ꯏꯁ ꯏꯟꯗꯤꯌꯥꯁꯦ ꯔꯤꯂꯤꯖꯁꯅ ꯌꯥꯝꯅ ꯔꯤꯇꯟ ꯐꯣꯝꯗ ꯂꯩꯖꯗ꯭ꯔꯒꯁꯨ ꯏꯅꯥꯛ ꯈꯨꯟꯕ ꯂꯥꯏꯅꯤꯡ ꯂꯥꯏꯁꯣꯟꯅꯤ, ꯑꯩꯈꯣꯏ ꯏꯄꯥ ꯏꯄꯨꯅ ꯆꯠꯅꯔꯝꯕ ꯂꯥꯏꯅꯤꯡ ꯂꯥꯏꯁꯣꯟꯅꯤ ꯍꯥꯏꯕꯁꯤꯅꯤ꯫ ꯑꯩꯈꯣꯏꯅ ꯊꯥꯖꯩ ꯃꯗꯨꯗꯤ ꯂꯥꯏ ꯌꯥꯝꯅ ꯈꯨꯔꯨꯝꯃꯤ, ꯑꯩꯈꯣꯏꯁꯨ ꯍꯤꯟꯗꯨꯏꯖꯝ ꯇꯧꯅ ꯑꯩꯈꯣꯏ ꯂꯥꯏ ꯌꯥꯝꯅ ꯈꯨꯔꯨꯝꯃꯤ꯫ We believe the concept of polytheism. That means, worship of god and goddesses. ꯃꯁꯤ ꯑꯩꯈꯣꯏꯁꯨ ꯌꯥꯝ ꯀꯟꯅ ꯊꯥꯖꯕꯅꯤ꯫ ꯑꯗꯨꯅ ꯑꯩꯈꯣꯏꯒꯤ ꯂꯥꯏꯅꯤꯡ ꯂꯥꯏꯁꯣꯟ ꯑꯁꯦ ꯍꯥꯟꯅꯗꯤ, prior to 1994, there was no common religious organization in three states. In the 1994, 3 days thought session, religious conference, that is 14, 15, and 16 April 1994 at GM Hall, under the leadership of Professor Mohammad Kamai. ꯃꯥꯅ ꯂꯤꯗꯔ ꯇꯧꯔꯒ ꯑꯁꯤꯒꯨꯝꯕ ꯑꯩꯈꯣꯏꯒꯤ ꯑꯄꯨꯟꯕ ꯂꯥꯏꯅꯤꯡ ꯂꯥꯏꯁꯣꯟꯁꯤ ꯂꯩꯔꯗꯤ ꯌꯥꯔꯔꯣꯏ꯫ ꯚꯤꯂꯦꯖ ꯂꯦꯚꯦꯜꯗ ꯊꯧꯑꯣꯏꯅ ꯔꯤꯂꯤꯖꯁ ꯑꯣꯊꯣꯔꯤꯇꯤ ꯑꯣꯏꯕ ꯍꯥꯏꯕꯁꯤꯗꯤ ꯂꯣꯀꯦꯜ ꯚꯦꯔꯤꯌꯦꯁꯟ ꯂꯩꯒꯅꯤ ꯍꯥꯏꯅ ꯀꯃꯟ ꯑꯣꯏꯕ ꯑꯃ ꯄꯨꯊꯣꯛꯇ꯭ꯔꯗꯤ ꯌꯥꯔꯔꯣꯏ ꯍꯥꯏꯕꯁꯤꯡ ꯑꯁꯤꯁꯨ ꯑꯁꯤꯒꯤꯗꯁꯨ ꯂꯥꯛꯈ꯭ꯔꯦ꯫ At the same time, ꯃꯅꯤꯄꯨꯔꯗ ꯑꯟꯗꯔꯒ꯭ꯔꯥꯎꯟꯒꯤ ꯄ꯭ꯔꯣꯕ꯭ꯂꯦꯝ ꯃꯌꯥꯝꯁꯤꯡ ꯑꯁꯤꯅ ꯊ꯭ꯔꯦꯇꯟ ꯇꯧꯗꯨꯅ ꯑꯁꯤꯒꯤ ꯑꯩꯈꯣꯏꯒꯤ ꯂꯥꯏꯅꯤꯡ ꯂꯥꯏꯁꯣꯟꯗ ꯃꯤꯍꯟ ꯁꯣꯛꯍꯟꯕ, ꯍꯧꯖꯤꯛ ꯐꯥꯎ ꯀꯔꯤꯒꯤ ꯂꯥꯏꯅꯤꯡ ꯆꯦꯟꯖ ꯇꯧꯗꯕꯅꯣ ꯍꯥꯏꯕꯒꯨꯝꯕ ꯁꯤꯒꯨꯝꯕ ꯊ꯭ꯔꯦꯇꯟ ꯃꯌꯥꯝꯁꯨ ꯂꯥꯛꯏ꯫ ꯑꯗꯨꯅ prize ꯍꯥꯏꯕꯗꯨꯅꯤ꯫ ꯃꯗꯨꯅꯁꯨ ꯑꯩꯈꯣꯏꯒꯤ ꯊꯨꯅ ꯑꯩꯈꯣꯏ religious organization ꯁꯦꯝꯕ ꯃꯇꯝꯗ ꯌꯥꯡꯁꯤꯟꯍꯜꯂꯦ ꯍꯥꯏꯕꯁꯤ ꯑꯩ ꯁꯨꯃꯥꯏꯅ ꯊꯝꯖꯒꯦ꯫ ꯑꯗꯨꯅ ꯑꯩꯈꯣꯏ ꯉꯁꯤ ꯂꯥꯏꯔꯤꯛ ꯂꯥꯏꯁꯨ ꯈꯨꯗꯤꯡꯃꯛ ꯂꯥꯏꯔꯤꯛ ꯑꯗꯨ written formꯗꯗꯤ ꯂꯩꯇꯦ꯫ ꯑꯁꯥꯝꯗꯁꯨ local variation ꯂꯩ, ꯅꯥꯒꯥꯂꯦꯟꯁꯨ, ꯑꯗꯒꯤ ꯃꯅꯤꯄꯨꯔꯗꯁꯨ꯫ ꯑꯗꯨꯅ ꯍꯧꯖꯤꯛꯇꯤ ꯉꯁꯤ ꯑꯁꯤꯅ ꯑꯩꯈꯣꯏꯅ ꯁꯤꯒꯨꯝꯕ common religious organizationꯁꯦ ꯂꯩꯇꯕꯁꯦ ꯂꯩꯇꯕ ꯌꯥꯗꯦ ꯍꯥꯏꯕꯗꯨꯅ ꯑꯩꯈꯣꯏ 16ꯗꯒꯤꯅ 14 to 16 Aprilꯗ form ꯇꯧꯔꯦ꯫ ꯑꯗꯒꯤ written formꯗꯤ ꯂꯩꯔꯝꯗꯦ꯫ ꯂꯩꯔꯝꯗꯕꯁꯤꯅ ꯑꯩꯈꯣꯏꯅ ꯆꯍꯤꯁꯦ ꯅꯤꯄꯥꯟꯃꯨꯛ ꯆꯪꯈ꯭ꯔꯦ꯫ ꯑꯩꯈꯣꯏꯒꯤ ꯁꯤ ꯑꯩꯈꯣꯏ ꯉꯁꯤ ꯄꯨꯊꯣꯔꯛꯏꯕ, release ꯇꯧꯔꯤꯕꯁꯦ ꯆꯍꯤ ꯅꯤꯄꯥꯟ ꯆꯪꯉꯦ꯫ ꯑꯗꯨ ꯏꯒꯗꯕꯁꯤꯗꯤ guidelineꯗꯗꯤ professor ꯃꯈꯣꯏꯅ ꯇꯥꯛꯄꯤꯔꯝꯃꯦ꯫ ꯃꯥꯅ ꯀꯔꯤ ꯀꯔꯤ topic ꯑꯁꯤ ꯁꯤꯗ ꯌꯥꯎꯍꯟꯒꯗ꯭ꯔꯥ ꯍꯥꯏꯕꯁꯦ, ꯑꯗꯩ ꯃꯥꯅ ꯇꯥꯛꯄꯤꯔꯕ ꯃꯇꯨꯡ ꯏꯟꯅ ꯑꯩꯈꯣꯏ ꯃꯈꯥ ꯇꯥꯅ ꯑꯗꯨ ꯃꯥꯁꯤ ꯑꯩꯈꯣꯏꯒ ꯂꯩꯃꯤꯟꯅꯔꯤ, ꯀꯩꯅꯣꯁꯨ ꯇꯧꯔꯛꯄꯗꯒꯤ ꯃꯥꯅꯗꯤ guideline ꯇꯥꯛꯂꯝꯃꯦ꯫ ꯑꯗꯨ ꯀꯔꯤ ꯀꯔꯤ ꯌꯥꯎꯒꯗ꯭ꯔꯥ ꯍꯥꯏꯗꯅ ꯃꯥꯅ chapterꯁꯦ ꯑꯗꯨꯝ ꯈꯜꯂꯝꯃꯦ꯫ ꯑꯗꯨꯅ chapter 14 ꯌꯥꯎꯏ꯫ ꯑꯗꯨꯗꯤ ꯑꯍꯥꯟꯕꯗ The Tributes of Ipa Ravguangc, number 2ꯗ The Ipa Ravguangc Sanlem, The Name of the Religion, number 3, The Lower Nilum Gods, number 4ꯗ The Ritual Worship of God and Goddesses, number 5ꯗ The Disciples of Ipa Ravguangc, number 6ꯗ The Birth Ceremony, number 7ꯗ The Totem, number 8ꯗ The Origin of Clan, number 9ꯗ The Marriage Institution, number 10ꯗ The Traditional Institution, number 11ꯗ The Establishment of the New Village, ꯑꯗꯒꯤ 12ꯗ The Festivals, ꯑꯩꯈꯣꯏꯗ festivalꯁꯦ 10ꯃꯨꯛ ꯂꯩ, every year ꯑꯩꯈꯣꯏ ꯑꯗꯨꯝ observe ꯇꯧꯏ꯫ Number 11, number 13ꯗ The Big Ritual Ceremony ꯑꯃꯁꯨꯡ 14ꯗ The Death Ceremony ꯍꯥꯏꯗꯤ chapter 14 ꯌꯥꯎꯏ꯫ ꯁꯤ ꯂꯥꯏꯔꯤꯛ ꯑꯁꯤ ꯏꯕ ꯃꯇꯝꯗ ꯆꯍꯤ ꯅꯤꯄꯥꯟ complete ꯆꯪꯈ꯭ꯔꯦ꯫ ꯑꯗꯨꯅ ꯁꯤ ꯏꯅꯤꯡꯉꯥꯏ ꯑꯣꯏꯕ ꯃꯇꯝꯁꯦ local variationꯁꯤ ꯌꯥꯝ ꯂꯩꯕꯅꯤꯅ ꯑꯁꯥꯝꯗꯁꯨ ꯆꯠꯂꯒ ꯅꯨꯃꯤꯠ ꯃꯔꯤꯅꯤꯃꯨꯛ ꯑꯩꯈꯣꯏ thought session ꯇꯧꯕ ꯆꯠꯂꯨꯏ, ꯅꯥꯒꯥꯂꯦꯟꯁꯨ ꯇꯧꯏ, ꯃꯅꯤꯄꯨꯔꯗꯁꯨ ꯇꯧꯏ꯫ ꯑꯗꯨꯅ ꯃꯐꯝ ꯃꯐꯝꯗ ꯆꯣꯡ ꯆꯣꯡꯉꯒ ꯁꯤ ꯃꯐꯝ 30ꯁꯦ ꯑꯩꯈꯣꯏꯅ ꯃꯥꯟꯅꯕ ꯃꯥꯟꯅꯗꯕꯁꯤ ꯇꯧꯏ꯫ ꯑꯗꯨꯒꯤ drafting committeeꯁꯤꯅ 11ꯔꯛ sitting ꯐꯝꯃꯦ꯫ 31ꯗ ꯐꯝꯂ ꯃꯇꯨꯡꯗ ꯒꯨꯋꯥꯍꯥꯇꯤꯗ ꯏꯅꯥꯎꯅꯨꯄꯥ Doctor ꯔꯣꯀꯣꯁ ꯏꯕꯥꯅꯤ ꯅꯨꯃꯤꯠ ꯃꯔꯤꯅꯤ ꯌꯥꯔꯤꯛꯇꯨꯅ ꯅꯣꯡ ꯃꯔꯤꯅꯤꯃꯨꯛ edit ꯇꯧꯏ꯫ ꯑꯗꯨꯅ ꯁꯤꯒꯤ pageꯁꯦ, total number of pageꯁꯦ 576 pagesꯅꯤ꯫ ꯑꯗꯒꯤ contentsꯇꯅ 31 pagesꯅꯤ, prefaceꯇꯅ 4 pagesꯅꯤ꯫ Altogether, the book contains 611 pagesꯅꯤ꯫ ꯑꯗꯨ number of copy printed ꯁꯤꯅ 4000ꯅꯤ꯫ ꯃꯁꯤꯒꯤ ꯃꯅꯤꯄꯨꯔꯗꯗꯤ ꯆꯦ ꯆꯥꯡꯁꯤ ꯃꯔꯥꯡ ꯀꯥꯏꯅ ꯐꯪꯗꯕ, ꯑꯗꯒꯤ ꯑꯃꯒ standardꯁꯤ ꯌꯧ ꯐꯥꯠꯇꯦ꯫ ꯑꯗꯨꯅ ꯒꯨꯋꯥꯍꯥꯇꯤꯗ ꯅꯝꯕꯅꯤ꯫ ꯑꯗꯨꯅ ꯒꯨꯋꯥꯍꯥꯇꯤꯒꯤꯗ ꯐꯕ ꯐꯖꯗꯕ ꯍꯥꯏꯗꯨꯗꯤ ꯍꯣꯔꯦꯟ ꯃꯌꯥꯝꯗ release ꯇꯧꯔꯕ ꯃꯇꯨꯡꯗ ꯃꯌꯥꯝꯒꯤ commentꯁꯨ ꯂꯩꯔꯅꯤ꯫ ꯑꯩꯒꯤ ꯃꯣꯠꯇꯗꯤ ꯊꯣꯏꯅ ꯍꯥꯏꯔꯔꯣꯏ꯫ ꯑꯁꯤꯒꯨꯝꯕꯁꯤꯡ ꯑꯁꯦ ꯑꯩꯈꯣꯏꯅ ꯀꯩꯗꯧꯕꯅꯤ꯫ ꯑꯗꯨꯅ ꯍꯧꯖꯤꯛꯇꯤ ꯆꯞ ꯃꯥꯟꯅꯅ uniform ꯑꯣꯏꯕ ꯁꯤꯖꯤꯟꯅꯕꯒꯤ ꯂꯥꯏꯔꯤꯛꯁꯤ ꯂꯩꯔꯕꯅꯤꯅ ꯑꯩꯈꯣꯏ ꯈꯔ ꯃꯈꯩꯗꯤ ꯐꯒꯗ꯭ꯔꯥ ꯍꯥꯏꯕꯁꯤ ꯑꯩꯈꯣꯏꯅ ꯊꯥꯖꯕꯅꯤ꯫ ꯑꯗꯨꯅ ꯑꯁꯤ ꯏꯕ ꯃꯇꯝꯗ ꯑꯩꯈꯣꯏꯅ mythꯁꯨ ꯌꯥꯎꯏ, ꯑꯩꯈꯣꯏꯒꯤꯗ ꯀꯔꯤ ꯀꯔꯤ ꯌꯥꯎꯒꯗ꯭ꯔꯥ ꯍꯥꯏꯕꯁꯤ ꯌꯥꯝꯅ ꯃꯔꯨ ꯑꯣꯏꯕꯁꯤꯡ ꯑꯁꯦ myth ꯌꯥꯎꯏ, ꯑꯩꯈꯣꯏꯒꯤ oral tradition practicesꯁꯤꯡ ꯌꯥꯎꯏ, legendꯁꯤꯡ, folkloreꯁꯤꯡ, ritual hymns, divine narratives, written scriptureꯁꯤꯡ, and then dogmas and principles of the Ipa Ravguangc and messages ꯁꯤꯁꯤꯡꯁꯦ ꯍꯥꯞꯆꯤꯜꯂꯒ ꯍꯥꯏꯔꯤꯕꯁꯤꯡ ꯑꯁꯦ pageꯁꯦ chapterꯁꯦ 14 ꯑꯣꯏꯕꯅꯤ꯫ ꯑꯗꯨꯅ ꯁꯤꯒꯤꯗ ꯑꯩꯈꯣꯏ ꯂꯥꯏꯔꯤꯛ ꯂꯥꯏꯁꯨ ꯑꯁꯤ ꯈꯨꯗꯤꯡꯃꯛꯇꯤ ꯁꯨꯕ꯭ꯔꯥ ꯍꯥꯏꯅ ꯑꯩꯈꯣꯏꯅ ꯈꯜꯂꯒ ꯄꯨꯊꯣꯛꯆꯕꯅꯤ꯫ ꯑꯗꯨꯅ ꯁꯤꯒꯤ ꯂꯥꯏꯔꯤꯛ ꯅꯝꯕ ꯃꯇꯝꯗ ꯑꯩꯈꯣꯏꯒꯤ drafting committeeꯅ ꯆꯍꯤ ꯅꯤꯄꯥꯟ ꯂꯧꯗꯨꯅ ꯃꯇꯝ ꯂꯧꯈꯤꯕꯒꯤꯗꯃꯛꯇ ꯑꯩ ꯌꯥꯝ ꯊꯥꯒꯠꯆꯩ꯫ ꯑꯃꯁꯨꯡ ꯑꯩꯈꯣꯏꯒꯤ press, printꯁꯤꯡ, ꯃꯣꯏꯁꯤꯡꯅꯁꯨ ꯑꯩꯈꯣꯏꯕꯨ ꯃꯣꯏꯒꯤ message, ꯑꯩꯈꯣꯏꯅ ꯂꯥꯝ ꯈꯪꯕ ꯉꯝꯗꯕ ꯋꯥꯔꯤꯁꯤꯡ ꯑꯁꯤ ꯃꯣꯏꯅ ꯄꯤꯕꯤꯕ, ꯑꯁꯤꯒꯨꯝꯕꯁꯤꯡ ꯑꯁꯤ ꯑꯩꯈꯣꯏꯅ ꯈꯣꯝꯖꯤꯟ ꯇꯥꯁꯤꯟꯕꯅꯤ꯫ ꯑꯗꯨꯅ ꯑꯗꯒꯤ collegeꯀꯤ ꯑꯣꯖꯥꯁꯤꯡ, ꯑꯗꯒꯤ doctorateꯁꯤꯡ, writerꯁꯤꯡ ꯑꯁꯤ ꯃꯣꯏꯒꯤ knowledge ꯃꯌꯥꯝ ꯄꯨꯟꯁꯤꯜꯂꯒ ꯈꯨꯟ ꯈꯨꯟꯒꯤ ꯑꯍꯜ ꯂꯃꯟꯁꯤꯡ ꯑꯁꯤ ꯈꯣꯝꯖꯤꯟ ꯇꯥꯁꯤꯟꯕ ꯄꯤꯊꯣꯛꯆꯕꯅꯤ꯫ ꯑꯗꯨꯅ ꯃꯌꯥꯝꯅ ꯈꯧꯔꯥꯡꯅ ꯉꯥꯏꯔꯤꯕ ꯂꯥꯏꯔꯤꯛꯁꯤ ꯉꯁꯤꯗꯤ ꯑꯗꯨꯝ ꯃꯌꯥꯝꯗ release ꯇꯧꯔꯒꯅꯤ꯫ ꯑꯗꯨꯅ ꯁꯤꯒꯤ ꯂꯥꯏꯔꯤꯛꯁꯤ ꯆꯠꯅꯕ ꯍꯧꯕꯁꯤ ꯉꯁꯤ January ꯇꯥꯔꯤꯛ 1, 2025 ꯑꯁꯤꯗ ꯆꯠꯅꯕ ꯍꯧꯒꯅꯤ꯫ ꯑꯗꯨꯅ ꯉꯁꯤ ꯑꯁꯤ ꯑꯩꯈꯣꯏꯒꯤꯗꯃꯛꯇ ꯀꯕꯨꯏ ꯑꯃꯁꯨꯡ ꯔꯣꯡꯃꯩ ꯁꯥꯡꯅ ꯂꯩꯕ ꯃꯅꯤꯄꯨꯔꯗ, ꯅꯥꯒꯥꯂꯦꯟꯗ, ꯆꯤꯡꯗ, rural areaꯗ ꯂꯩꯕꯁꯤꯡ ꯑꯁꯦ ꯌꯥꯝꯅ historic ꯑꯣꯏꯕ ꯅꯨꯃꯤꯠꯅꯤ ꯍꯥꯏꯅ ꯂꯧꯏ꯫ ꯑꯃꯁꯨꯡ ꯌꯥꯝꯅ ꯒꯥꯡꯉꯥꯏꯒꯤ ꯂꯥꯛꯄꯁꯤꯗ New Year ꯑꯃꯁꯨꯡ ꯒꯥꯡꯉꯥꯏ 2025 ꯂꯥꯛꯄꯗ ꯈꯨꯗꯣꯜꯄꯣꯠ ꯑꯣꯏꯅ ꯃꯁꯤ ꯇꯝꯖꯕꯅꯤ ꯍꯥꯏꯅꯁꯦ ꯊꯝꯖꯔꯒ, ꯃꯌꯥꯝꯅ ꯁꯤ ꯂꯥꯏꯔꯤꯛ ꯑꯁꯦ ꯂꯨꯄꯥ 2000ꯗꯒꯤ Ahanbada, Tingkauh Ravguangc, Bousiang Mapubou khurumjaraga, ꯁꯤꯒꯨꯝꯕ ꯔꯣꯡꯃꯩ ꯑꯗꯨꯒ ꯀꯕꯨꯏꯁꯤꯡ ꯑꯣꯏꯕ ꯌꯥꯝꯅ ꯁꯦꯡꯂꯕ ꯁꯤꯒꯨꯝꯕ ꯃꯅꯤꯄꯨꯔ Tingkauh Ravguangc Chapui TRC Indigenous Religion ꯑꯁꯤꯅ ꯊꯣꯛꯄ ꯁꯤꯒꯨꯝꯕ Tingku Radin ꯍꯥꯏꯔꯒ ꯃꯤꯡꯊꯣꯟꯕ ꯁꯤꯒꯨꯝꯕ ꯈꯣꯡꯖꯪ ꯑꯁꯤ ꯑꯩꯅ ꯉꯁꯤ ꯌꯥꯏꯐꯔꯕ ꯅꯨꯃꯤꯠ ꯑꯁꯤꯗ ꯃꯌꯥꯝꯒꯤ ꯃꯐꯝꯗ ꯐꯣꯡꯗꯣꯛꯆꯔꯤ꯫ And I would like to also request Bhakti Seva Sanstha. Thank you. Thank you so much for coming and joining us today. Thank you. Thank you so much, sir, for joining us. Representing Catholic Diocese of Imphal. Thank you so much, ma'am. And now I would like to request Thank you. Now I would like to request the presentation of Jamaat-e-Islami Hind, Manipur. Thank you, sir, for joining us. Now I would like to request Lainingthou Sanamahi Temple Board, LSTB, the representations of Lainingthou Sanamahi Temple Board, LSTB. Thank you, sir, for joining us. I would like to also request Mahatma Seva Ashram Manipur, representations of Mahatma Seva Ashram Manipur to kindly come forward to accept the token of love and appreciation. Thank you so much, ma'am, for joining us. I would like to request Manipur Cultural Integration Conference, MCIC, any representation from Manipur Cultural Integrations Conference, MCIC. Thank you. Now I would like to request the representations of Manipur Baptist Convention, Manipur Baptist Convention, Shri Shri Govindaji Ramas. Thank you so much, sir, for joining us. Member of Indian Interfaith. Thank you so much, sir, for joining us. Now I'd like to request Dilip Basmatimayum, and he is the convener of Interfaith. Dilip Basmatimayum, and he is the convener of Interfaith. Thank you so much, sir, for joining us. Thank you so much, sir, for your love and support and in making this releasing of the book successful. And now we have L. Kochale of Ragayo, Imphal, and he donated rupees 1 lakh. I would like to request Doctor Kothulung Gangmei of Mahabali, and he donated rupees 55,000. of Namguirong, and he also donated rupees 50. Thank you, sir, for your love and support, and thank you for this releasing of book, Grand Success. Thank you. Now I'd like to request Pou Somkamei of Mezro Khul, and he also donated rupees 50,000. Thank you so much, sir, for your love and support. Now, I'd like to request Pou Alimei Liangmei of Chingmeirong, and he also donated rupees 50,000 for publication. Thank you, sir, for your support. Thank you so much. बाबू जी, आपसे निवेदन करता हूँ कि भेंट प्रस्तुत करने की कृपा करें। Kamei hei convener the guayna baan dai na tho. Thank you the, kanei swmei khou Sakhwang Champou swmei, Pou Singkeilung Kamei working president, apou hei drafting committee tuang member the, kamei tei ni kaganv patna katuang gift tei laa rau kan cham khou bam e. Thuan ku the, katang khou Sakhwang swmei Pou Poudunkai Kamsuan member, apou tei ni gift tei patna laa rau kan cham khou bam e. Chamdalou dat khang Sakhwang swmei Pou Lankiulung Gonmei, apou tei ni chamdaloumei sw kan diu. Katang khou Professor Lankiulung Gonmei member, apou tei ni gift tei patna laa rau kan cham khou bam e. Katang khou, meic tang khou chamdalou dat khang Sakhwang swmei Doctor Rogos Kamei member. Thuan ku the, Doctor Rogos Kamei, apou tei ni gift tei patna laa rau kan cham khou bam e. Meic tang khou chamdalou dat khang Pou Poulungthai Gangmei member, apou tei ni chamdaloumei sw kan diu. Thuan ku the, katang khou Pou Poulungthai Gangmei member, apou tei ni gift tei patna laa rau kan cham khou bam e. Thuan ku the, katang khou Pou Gangkhuga Pou Kamsuan member, apou tei ni gift tei patna laa rau kan cham khou bam e. Thuan ku the, khamliangmei khou drafting committee tuang khamliangmei khou Sakhwang swmei Pou Lungcgaithou Pamei member, kamei tei ni patna gift tei laa rau kan cham khou bam e. Thuan ku the, मैं सर रमेश बाबू जी से आग्रह करता हूँ कि पुनः अपना स्थान ग्रहण करें। Rongmeisinggi amadi Kabuisingna yamna chiatna ipai nai hatuktagi yam thazana nai hatuktagi Aibung Siang Buma, Buma, khou Ravguangc thalan bam ta kum the. Si ka lana na si sikumba Kabui Yangdi Rongmei Singba Bakholi Tingkung Radin haida sumaina bamkuba lairik khori asi miyamda dedicate touba phongdokpa singba sermon asida Sida ꯑꯩꯒ ꯂꯣꯏꯅꯅ ꯉꯁꯤꯒꯤ ꯊꯧꯔꯝ ꯑꯁꯤꯗ ꯌꯥꯎꯃꯤꯟꯅꯖꯔꯤꯕ ꯉꯁꯤꯒꯤ functional president ꯑꯣꯏꯅ ꯂꯦꯡꯁꯤꯟꯕꯤꯔꯤꯕ ꯁ꯭ꯔꯤ ꯆꯨꯡꯀꯥꯏꯅꯨ ꯀꯥꯃꯩ, working president, Tingkauh Nonggang, Japari Khom, Assam, Manipur ꯑꯃꯗꯤ ꯅꯥꯒꯥꯂꯦꯟ꯫ ꯑꯗꯨꯒ guest of honours ꯀꯤ ꯐꯝꯐꯝ ꯂꯥꯡꯗ ꯂꯦꯡꯁꯤꯟꯕꯤꯔꯤꯕ ꯁ꯭ꯔꯤ ꯁꯦꯟꯖꯝ ꯕꯤꯗ꯭ꯌꯥꯄꯇꯤ, Vice President, Lainthou Sanamahi Temple Board, Manipur, ꯑꯃꯗꯤ ꯁ꯭ꯔꯤ ꯔꯥꯃꯦꯁ ꯕꯥꯕꯨ, Joint Organizing Secretary, Akhil Bharatiya Vanvasi Kalyan Ashram, ꯂꯣꯏꯅꯅ ꯑꯩꯒꯤ ꯃꯥꯡꯗ ꯂꯦꯡꯁꯤꯟꯕꯤꯔꯤꯕ ꯇꯣꯉꯥꯟ ꯇꯣꯉꯥꯟꯕ ꯂꯥꯏꯅꯤꯡ ꯂꯥꯏꯁꯣꯟꯁꯤꯡꯒꯤ ꯑꯗꯨꯒꯨꯝꯕ leaderꯁꯤꯡ, ꯑꯩꯅ ꯑꯃꯃꯝꯇꯪ ꯑꯣꯏꯅ ꯃꯤꯡ ꯄꯟꯖꯗ꯭ꯔꯒꯁꯨ, ꯑꯗꯨꯒ ꯉꯁꯤꯒꯤ ꯊꯧꯔꯝ ꯑꯁꯤꯗ ꯌꯥꯎꯕꯤꯔꯤꯕ ꯑꯩꯒꯤ ꯅꯨꯡꯁꯤꯖꯔꯕ ꯑꯩꯈꯣꯏꯒꯤ ꯀꯕꯨꯏꯒꯤ, ꯔꯣꯡꯃꯩꯒꯤ ꯑꯍꯜ ꯂꯃꯟꯁꯤꯡ, ꯏꯃꯥ ꯏꯕꯦꯜꯁꯤꯡ, ꯏꯆꯦ ꯏꯆꯜ, ꯏꯆꯤꯜ ꯏꯅꯥꯎ ꯈ꯭ꯋꯥꯏꯗꯒꯤ ꯄꯨꯝꯅꯃꯛ, ꯂꯣꯏꯅꯅ ꯉꯁꯤꯒꯤ ꯊꯧꯔꯝ ꯑꯁꯤꯕꯨ ꯑꯩꯈꯣꯏ coverage ꯇꯧꯕꯤꯔꯤꯕ ꯑꯗꯨꯒꯨꯝꯕ mediaꯒꯤ ꯏꯆꯤꯜ ꯏꯅꯥꯎꯁꯤꯡ ꯄꯨꯝꯅꯃꯛ ꯏꯀꯥꯏ ꯈꯨꯝꯅꯖꯔꯤ꯫ ꯏꯍꯥꯟ ꯍꯥꯟꯕꯗ ꯉꯁꯤꯁꯤ ꯑꯩꯈꯣꯏꯒꯤ ꯌꯥꯝꯅ ꯅꯨꯡꯉꯥꯏꯕ ꯑꯗꯨꯒꯨꯝꯕ 2025 ꯍꯧꯕꯒꯤ ꯑꯗꯨꯒꯨꯝꯕ ꯑꯍꯥꯟꯕ ꯌꯥꯝꯅ ꯌꯥꯏꯐꯔꯕ ꯅꯨꯃꯤꯠ ꯑꯗꯨꯅꯤ꯫ ꯑꯗꯨꯒ ꯑꯩꯈꯣꯏꯒꯤ ꯂꯝꯗꯝ ꯑꯁꯤꯒꯤꯁꯨ ꯑꯣꯏꯅ ꯑꯩꯈꯣꯏ ꯋꯥꯛꯆꯤꯡꯒꯤ ꯅꯤꯅꯤ ꯄꯥꯟꯕ ꯌꯥꯝꯅ ꯌꯥꯏꯐꯕ ꯑꯗꯨꯒꯨꯝꯕ ꯑꯩꯈꯣꯏꯒꯤ ꯅꯨꯃꯤꯠ ꯑꯃꯅꯤ꯫ ꯁꯤꯒꯨꯝꯕ ꯅꯨꯃꯤꯠ ꯑꯁꯤꯗ ꯑꯩꯈꯣꯏ ꯃꯌꯥꯝ ꯎꯅꯕ, ꯄꯨꯟꯕ, ꯁꯤ ꯈꯨꯗꯣꯡꯆꯥꯕ ꯑꯁꯤ ꯂꯧꯖꯔꯒ ꯑꯩ ꯏꯍꯥꯟ ꯍꯥꯟꯕꯃꯛꯇꯗ ꯑꯩꯒꯤ ꯆꯠꯅꯕꯤ ꯑꯃ ꯑꯣꯏꯅ ꯀꯅꯥꯒꯨꯝꯕꯅꯗꯤ ꯑꯩꯈꯣꯏꯒꯤ New Yearꯒꯤ wish ꯄꯤꯕ ꯑꯃ ꯑꯃ ꯇꯧꯕꯁꯤ ꯑꯩꯈꯣꯏꯒꯤ ꯅꯠꯇꯦ, ꯑꯗꯨ ꯅꯠꯇꯦ ꯍꯥꯏꯅ ꯍꯥꯏꯕꯁꯨ ꯌꯥꯎꯏ꯫ ꯑꯗꯨꯕꯨ ꯆꯠꯅꯕꯤ ꯑꯣꯏꯈ꯭ꯔꯦ ꯃꯁꯤ ꯃꯥꯂꯦꯝꯒꯤ ꯑꯣꯏꯅ꯫ ꯑꯗꯨ ꯃꯗꯨꯒꯤ ꯈꯨꯗꯨꯝꯗ ꯏꯟꯖꯔꯒ ꯑꯩꯅꯁꯨ ꯃꯌꯥꯝ ꯄꯨꯝꯅꯃꯛꯀꯤ ꯃꯐꯝꯗ ꯑꯅꯧꯕ ꯆꯍꯤ 2025 ꯑꯁꯤꯅ ꯂꯥꯛꯄꯁꯤꯗ ꯃꯌꯥꯝ ꯄꯨꯝꯅꯃꯛ ꯌꯥꯏꯐꯕ, ꯅꯨꯡꯉꯥꯏꯕ, ꯑꯗꯨꯒ ꯄꯨꯟꯁꯤ ꯅꯨꯡꯁꯥꯡꯅ ꯅꯥꯗ ꯌꯦꯛꯇꯅ ꯌꯥꯝꯅ ꯆꯥꯎꯈꯠꯄ ꯇꯧꯔꯨ ꯇꯧꯔꯨꯕꯗ ꯑꯗꯨꯒꯨꯝꯕ ꯑꯩꯈꯣꯏꯒꯤ ꯃꯥꯏ ꯄꯥꯛꯄ ꯑꯗꯨꯒꯨꯝꯕ ꯏꯪ ꯇꯞꯄ ꯑꯗꯨꯒꯨꯝꯕ ꯆꯍꯤ ꯑꯃ ꯑꯣꯏꯔꯁꯅꯨ꯫ ꯃꯌꯥꯝ ꯄꯨꯝꯅꯃꯛꯁꯨ ꯌꯥꯏꯐꯕ ꯑꯣꯏꯕꯤꯔꯣ ꯍꯥꯏꯅ ꯏꯍꯥꯟ ꯍꯥꯟꯕꯃꯛꯇꯗ wish ꯇꯧꯖꯔꯤ꯫ ꯑꯗꯨꯒ ꯉꯁꯤꯒꯤ ꯊꯧꯔꯝ ꯑꯁꯤꯒ ꯃꯔꯤ ꯂꯩꯅꯅ ꯑꯩ ꯌꯥꯝ ꯇꯦꯟꯇꯛꯅ ꯃꯌꯥꯝꯗ ꯊꯝꯖꯅꯤꯡꯕꯁꯦ, ꯑꯩ ꯄꯨꯡ 1ꯗꯁꯨ meeting ꯑꯃꯈꯛ ꯂꯩꯕ ꯑꯗꯨꯅ ꯑꯩ ꯇꯦꯟꯅ ꯊꯝꯖꯒꯦ꯫ ꯑꯩꯈꯣꯏ ꯃꯅꯤꯄꯨꯔ ꯆꯍꯤ ꯂꯤꯁꯤꯡ ꯀꯌꯥ ꯑꯩꯈꯣꯏ ꯂꯩꯔꯛꯑꯕ ꯑꯗꯨꯒꯨꯝꯕ ꯌꯥꯝꯅ ꯂꯤꯔꯕ ꯂꯩꯕꯥꯛꯁꯤꯡꯒꯤ ꯃꯅꯨꯡꯗ ꯑꯃꯅꯤ꯫ ꯑꯗꯨꯅ ꯄꯤꯛꯆꯔꯒꯁꯨ ꯃꯁꯤꯒꯤ ꯂꯩꯕꯥꯛꯁꯤ ꯃꯥꯒꯤ civilization, ꯃꯥꯒꯤ history ꯆꯍꯤ 5000ꯒꯤ ꯃꯊꯛꯇ ꯑꯩꯈꯣꯏꯒꯤ ꯂꯩꯔꯛꯄ ꯑꯗꯨꯒꯨꯝꯕ ꯂꯩꯕꯥꯛ ꯑꯃꯅꯤ꯫ ꯑꯗꯨꯒ ꯂꯩꯕꯥꯛꯁꯤ ꯄꯤꯛꯆꯔꯒꯁꯨ ꯃꯁꯤꯗ ꯇꯣꯉꯥꯟ ꯇꯣꯉꯥꯟꯕ ꯑꯗꯨꯒꯨꯝꯕ ꯑꯩꯈꯣꯏꯒꯤ indigenous communityꯁꯤꯡꯅ ꯑꯩꯈꯣꯏꯒꯤ ꯈꯨꯟꯗꯥꯕ, ꯑꯩꯈꯣꯏ ꯀꯨꯟꯊ꯭ꯔꯥ ꯃꯔꯤ ꯃꯉꯥꯅ ꯈꯨꯟꯗꯥꯕ ꯑꯗꯨꯒꯨꯝꯕ ꯂꯝꯗꯝ ꯑꯃꯅꯤ꯫ ꯍꯥꯏꯔꯤꯕ communityꯁꯤꯡꯁꯦ ꯃꯁꯦ ꯄꯤꯛꯑꯕꯁꯨ ꯆꯥꯎꯔꯕꯁꯨ, ꯃꯁꯤꯡ ꯌꯥꯝꯂꯕꯁꯨ ꯌꯥꯝꯗ꯭ꯔꯕꯁꯨ, ꯃꯥꯒꯤ ꯃꯥꯒꯤ ꯇꯣꯉꯥꯟꯕ ꯂꯥꯏꯅꯤꯡ ꯂꯥꯏꯁꯣꯟ, ꯆꯠꯅꯕꯤ, ꯑꯗꯨꯒ ꯑꯩꯈꯣꯏꯒꯤ ꯇꯣꯉꯥꯟꯕ unique ꯑꯣꯏꯕ ꯑꯗꯨꯒꯨꯝꯕ ꯃꯥꯒꯤ ꯑꯩꯈꯣꯏꯒꯤ ꯃꯁꯛꯁꯤꯡ, identity ꯂꯩꯕ ꯑꯗꯨꯒꯨꯝꯕ ꯀꯥꯡꯂꯨꯞ ꯉꯥꯛꯇꯅꯤ꯫ ꯃꯁꯤ ꯃꯌꯥꯝꯁꯤꯅꯅꯤ ꯑꯩꯈꯣꯏ ꯄꯨꯟꯁꯤꯜꯂꯒ ꯑꯩꯈꯣꯏꯒꯤ ꯐꯖꯈ꯭ꯔꯕ ꯑꯗꯨꯒꯨꯝꯕ ꯏꯔꯩꯕꯥꯛ ꯃꯅꯤꯄꯨꯔꯁꯤ ꯁꯦꯝꯃꯤꯕ, ꯁꯥꯔꯤꯕꯁꯤ꯫ ꯑꯗꯨꯅ ꯁꯤꯒꯨꯝꯕ ꯌꯦꯜꯍꯧꯃꯤ ꯑꯣꯏꯖꯔꯤꯕ ꯑꯩꯈꯣꯏꯒꯤ ꯔꯣꯡꯃꯩ ꯀꯕꯨꯏꯁꯤꯡ ꯑꯁꯤꯒꯤ ꯊꯧꯔꯝ ꯑꯁꯤꯒ ꯃꯔꯤ ꯂꯩꯅꯅ ꯃꯁꯤꯁꯨ ꯑꯩꯈꯣꯏꯒꯤ ꯂꯝꯗꯝ ꯑꯁꯤꯒꯤ ꯏꯇꯤꯍꯥꯁꯇ ꯑꯩꯈꯣꯏ ꯈꯥꯏꯗꯣꯛꯄ ꯌꯥꯔꯣꯏꯗꯕ, ꯇꯣꯉꯥꯟ ꯇꯣꯉꯥꯟꯕ ꯂꯩꯕꯥꯛꯁꯤꯡ ꯊꯣꯛꯈꯤꯕ ꯇꯣꯉꯥꯟ ꯇꯣꯉꯥꯟꯕ ꯃꯇꯝꯗ ꯑꯋꯥꯕ, ꯅꯨꯡꯉꯥꯏꯕ, ꯑꯗꯨꯒ ꯑꯐꯕ ꯐꯠꯇꯕ ꯃꯇꯝꯗ ꯍꯥꯏꯔꯤꯕ community ꯑꯁꯤꯅꯁꯨ ꯑꯆꯧꯕ ꯂꯩꯕꯥꯛꯁꯤꯒꯤ ꯊꯧꯗꯥꯡ ꯂꯧꯔꯤꯕ ꯑꯗꯨꯒꯨꯝꯕ ꯌꯥꯝꯅ ꯁꯤꯡꯊꯥꯅꯤꯡꯉꯥꯏ ꯑꯣꯏꯕ ꯀꯥꯡꯕꯨ ꯑꯃꯅꯤ꯫ ꯑꯗꯨ ꯑꯩꯅ ꯌꯥꯝꯅ ꯍꯦꯟꯅ ꯍꯥꯏꯖꯗ꯭ꯔꯒꯁꯨ ꯃꯌꯥꯝ ꯍꯦꯟꯅ ꯂꯣꯏꯅ ꯈꯪꯕꯤꯔꯦ꯫ ꯍꯥꯏꯔꯤꯕ ꯑꯩꯈꯣꯏ ꯔꯣꯡꯃꯩ, ꯑꯗꯨ ꯈꯔ ꯍꯦꯟꯅ ꯑꯩꯈꯣꯏꯅ ꯀꯕꯨꯏ ꯍꯥꯏꯅ ꯍꯦꯟꯅ ꯈꯔ ꯍꯦꯟꯅ ꯈꯪꯅꯕ ꯁꯤꯒꯨꯝꯕ ꯐꯨꯔꯨꯞ ꯑꯁꯤ ꯃꯁꯥꯒꯤ ꯇꯣꯉꯥꯟꯕ ꯆꯠꯅꯕꯤ ꯂꯩꯖꯕ, ꯂꯥꯏꯅꯤꯡ ꯂꯥꯏꯁꯣꯟ ꯂꯩꯖꯕ, ꯐꯤꯖꯦꯠ ꯆꯥꯛꯆꯥ, ꯆꯥꯛꯆꯥ ꯌꯨꯊꯛ ꯂꯣꯏꯅꯃꯛ ꯇꯣꯉꯥꯟꯕ, ꯑꯗꯨꯒ ꯌꯥꯝꯅꯁꯨ ꯐꯖꯕ ꯑꯗꯨꯒꯨꯝꯕ ꯑꯩꯈꯣꯏꯒꯤ ꯐꯨꯔꯨꯞ ꯑꯃꯅꯤ꯫ ꯑꯗꯣ ꯉꯁꯤꯁꯤ ꯌꯥꯝꯅ ꯅꯨꯡꯉꯥꯏ, ꯑꯩꯒꯤꯁꯨ ꯂꯥꯏꯕꯛ ꯌꯥꯝ ꯐꯩ꯫ ꯉꯁꯤ ꯁꯨꯃꯥꯏꯅ ꯉꯁꯥꯏ ꯑꯩꯈꯣꯏ ꯑꯣꯖꯥ ꯆꯥꯎꯕꯅꯁꯨ ꯈꯪꯕꯤꯈ꯭ꯔꯦ꯫ ꯑꯩꯈꯣꯏ ꯐꯨꯔꯨꯞꯁꯦ ꯌꯥꯝꯅ ꯂꯤꯅ ꯂꯤꯕ ꯑꯗꯨꯒꯨꯝꯕ ꯐꯨꯔꯨꯞ ꯑꯃ ꯑꯣꯏꯔꯒꯁꯨ, ꯑꯩꯈꯣꯏꯒꯤ oral ꯑꯣꯏꯅ ꯆꯤꯟꯕꯨꯡꯗ ꯑꯩꯈꯣꯏꯒꯤ ꯆꯠꯅꯕꯤ, ꯂꯥꯏꯅꯤꯡ ꯂꯥꯏꯁꯣꯟ ꯃꯌꯥꯝ ꯑꯃ ꯑꯍꯜ ꯂꯃꯟꯁꯤꯡꯅ ꯐꯖꯅ ꯑꯩꯈꯣꯏꯒꯤ ꯆꯤꯟꯕꯨꯡ ꯋꯥꯔꯤ ꯑꯣꯏꯅ ꯈꯪꯕꯤꯔꯝꯃꯒꯁꯨ, ꯑꯏꯕ ꯑꯣꯏꯅꯗꯤ ꯃꯗꯨ ꯂꯩꯔꯝꯗꯕꯗꯒꯤ ꯂꯩꯈꯤꯗ꯭ꯔꯕ ꯑꯩꯈꯣꯏ ꯃꯌꯥꯝꯒꯤ ꯏꯀꯥꯏ ꯈꯨꯝꯅꯖꯔꯤꯕ ꯑꯩꯈꯣꯏ ꯑꯣꯖꯥ ꯒꯥꯡꯒꯨꯃꯩꯅ ꯀꯟꯅ ꯍꯣꯠꯅꯕꯤꯗꯨꯅ ꯃꯥꯅ ꯈꯨꯠ ꯊꯥꯕꯤꯔꯝꯕ ꯃꯗꯨꯒꯨꯝꯕ ꯑꯩꯈꯣꯏꯒꯤ ꯆꯠꯅꯕꯤ ꯃꯌꯥꯝ ꯑꯗꯣ ꯑꯏꯕ ꯑꯣꯏꯅ ꯊꯝꯍꯧꯅꯕ, ꯄꯨꯌꯥ ꯑꯣꯏꯅ, portfolio ꯑꯣꯏꯅ ꯊꯝꯍꯧꯅꯕ ꯍꯣꯠꯅꯕꯤꯔꯝꯕ ꯃꯗꯨꯅ ꯃꯔꯝ ꯑꯣꯏꯔꯒ ꯉꯁꯤꯁꯦ ꯑꯗꯨꯒꯨꯝꯕ portfolio ꯑꯗꯣ ꯄꯨꯊꯣꯛꯄ ꯍꯥꯏꯕꯁꯦ ꯌꯥꯝꯅ ꯑꯩꯈꯣꯏ ꯍꯥꯏꯔꯤꯕ ꯐꯨꯔꯨꯞ ꯑꯁꯤꯒꯤꯁꯨ, ꯑꯗꯨꯒ ꯂꯩꯃꯤꯟꯅꯔꯤꯕ ꯀꯥꯡꯂꯨꯞ ꯄꯨꯝꯅꯃꯛꯀꯤꯁꯨ, ꯑꯗꯨꯒ ꯑꯩ ꯏꯁꯥꯒꯤ ꯑꯣꯏꯅꯁꯨ ꯌꯥꯝꯅ ꯅꯨꯡꯉꯥꯏꯕ, ꯑꯗꯨꯒ ꯌꯥꯝꯅ ꯂꯥꯏꯕꯛ ꯐꯕ ꯅꯨꯃꯤꯠ ꯑꯃꯅꯤ ꯍꯥꯏꯅ ꯁꯨꯃꯥꯏꯅ ꯊꯝꯖꯒꯦ꯫ ꯃꯔꯝꯗꯤ ꯑꯩꯈꯣꯏ ꯁꯤꯒꯨꯝꯕ ꯑꯩꯈꯣꯏꯒꯤ ꯌꯦꯜꯍꯧꯃꯤ, ꯃꯥꯒꯤ ꯍꯧꯔꯛꯐꯝ ꯀꯥꯡꯈꯨꯜ ꯐꯖꯅ ꯂꯩꯕ ꯑꯗꯨꯒꯨꯝꯕ ꯐꯨꯔꯨꯞꯁꯤꯡꯁꯤꯗꯤ ꯑꯩꯈꯣꯏꯒꯤ ꯆꯠꯅꯕꯤꯁꯤꯡꯁꯦ ꯃꯇꯝꯒꯤ ꯃꯇꯨꯡ ꯏꯟꯅ ꯑꯩꯈꯣꯏꯅ ꯃꯁꯤ ꯐꯖꯅ ꯑꯩꯈꯣꯏꯅ ꯁꯦꯝꯃꯒ ꯑꯏꯕ ꯑꯣꯏꯅ ꯊꯝꯃꯝꯗ꯭ꯔꯒꯗꯤ ꯇꯨꯡꯗ ꯂꯥꯛꯀꯗꯕ ꯑꯩꯈꯣꯏꯒꯤ ꯏꯆꯥ ꯏꯁꯨ ꯃꯌꯥꯝ ꯑꯁꯤꯅ ꯃꯈꯣꯏꯗ ꯑꯩꯈꯣꯏ ꯄꯦꯟꯗꯕ, ꯅꯨꯡꯉꯥꯏꯇꯕ ꯃꯌꯥꯝ ꯑꯃ ꯊꯣꯛꯂꯛꯀꯅꯤ꯫ ꯑꯗꯨꯅ ꯉꯁꯤꯗꯤ ꯍꯥꯏꯔꯤꯕ holy bookꯁꯦ ꯂꯩꯇꯕꯅꯤꯅ ꯑꯩꯈꯣꯏ ꯐꯨꯔꯨꯞ ꯑꯁꯦ, ꯀꯕꯨꯏ or Rongmei ꯐꯨꯔꯨꯞ ꯑꯁꯦ ꯌꯥꯝꯅ ꯑꯩꯈꯣꯏꯒꯤ ꯃꯅꯤꯄꯨꯔꯗ ꯂꯩꯕ ꯀꯥꯡꯂꯨꯞ ꯐꯨꯔꯨꯞ ꯃꯌꯥꯝꯁꯤꯒꯤ ꯃꯅꯨꯡꯗ ꯌꯥꯝꯅ ꯁꯤꯡꯊꯥꯅꯤꯡꯉꯥꯏ ꯑꯣꯏꯕ, ꯑꯗꯨꯒ ꯌꯥꯝꯅ ꯑꯩꯈꯣꯏꯒꯤ ꯂꯦꯝꯖꯅꯤꯡꯉꯥꯏ ꯑꯣꯏꯕ ꯐꯨꯔꯨꯞ ꯑꯃꯁꯨ ꯑꯣꯏꯔꯒꯅꯤ ꯍꯥꯏꯅ ꯁꯨꯃꯥꯏꯅ ꯑꯩ ꯊꯥꯖꯕꯗꯨ ꯃꯌꯥꯝꯗ ꯊꯝꯖꯔꯤ꯫ ꯑꯗꯨꯅ ꯑꯩꯈꯣꯏꯒꯤ holy bookꯁꯤꯡ ꯃꯁꯤ ꯀꯕꯨꯏꯒꯤ, ꯔꯣꯡꯃꯩꯒꯤꯗ ꯅꯠꯇꯅ ꯂꯩꯔꯤꯕ ꯀꯥꯡꯂꯨꯞ ꯐꯨꯔꯨꯞ ꯃꯌꯥꯝꯁꯤ, ꯑꯗꯨꯒ ꯑꯩꯈꯣꯏꯗꯁꯨ ꯅꯠꯇꯅ ꯑꯩꯈꯣꯏꯒꯤ ꯇꯣꯉꯥꯟꯕ stateꯁꯤꯡꯒꯤ, ꯇꯣꯉꯥꯟꯕ ꯐꯨꯔꯨꯞꯁꯤꯡꯒꯤ ꯂꯩꯔꯤꯕ ꯂꯥꯏꯅꯤꯡ ꯂꯥꯏꯁꯣꯟ ꯃꯌꯥꯝꯁꯤꯒꯤ ꯑꯩꯈꯣꯏ holy book ꯃꯌꯥꯝ ꯑꯃ ꯂꯩ꯫ Holy bookꯁꯤꯡꯁꯤꯗ ꯑꯩꯈꯣꯏꯒꯤ ꯃꯥꯒꯤ ꯃꯥꯒꯤ ꯀꯥꯡꯂꯨꯞ ꯐꯨꯔꯨꯞ ꯅꯠꯇ꯭ꯔꯒ ꯂꯥꯏꯅꯤꯡ ꯑꯗꯨꯒꯤ ꯃꯔꯝꯗ ꯌꯥꯝꯅ ꯑꯩꯈꯣꯏꯒꯤ ꯃꯔꯤꯛ ꯆꯨꯝꯅ ꯇꯧꯒꯗꯕ, ꯇꯧꯔꯣꯏꯗꯕ, ꯑꯗꯒꯤ ꯇꯧꯍꯟꯅꯤꯡꯕ ꯃꯌꯥꯝ ꯑꯃ ꯃꯗꯨꯗ ꯃꯔꯤꯛ ꯆꯨꯝꯅ ꯏ꯫ ꯑꯗꯨꯅ ꯄꯨꯝꯅꯃꯛꯁꯤ ꯁꯨꯞꯆꯟꯖꯔꯒ ꯑꯁꯤꯒꯨꯝꯕ holy bookꯁꯤꯡꯁꯦ ꯃꯁꯤ ꯑꯩꯈꯣꯏ ꯉꯁꯤ ꯑꯩꯈꯣꯏꯅ ꯃꯁꯤꯕꯨ, ꯃꯁꯤꯗ ꯌꯥꯎꯔꯤꯕ ꯄꯣꯠꯁꯤꯡꯁꯦ ꯑꯩꯈꯣꯏꯅ ꯐꯖꯅ ꯃꯃꯨꯠ ꯇꯥꯅ ꯑꯩꯈꯣꯏ ꯏꯟꯕ ꯑꯃ ꯆꯪꯉꯤ꯫ ꯃꯔꯝꯗꯤ holy book ꯑꯃꯠꯇꯅ ꯐꯠꯇꯕ ꯑꯃꯠꯇ ꯑꯩꯈꯣꯏꯗ ꯇꯝꯕꯤꯗꯦ꯫ ꯐꯠꯇꯕ ꯑꯃꯠꯇ ꯇꯝꯕꯤꯗꯦ, ꯑꯐꯕ ꯉꯥꯛꯇꯅꯤ ꯑꯩꯈꯣꯏꯗ ꯇꯥꯛꯄꯤꯕ, ꯑꯆꯨꯝꯕ ꯂꯝꯕꯤ ꯑꯩꯈꯣꯏꯗ ꯎꯠꯄꯤꯕ, ꯑꯗꯨꯒ ꯃꯤꯕꯨ ꯅꯨꯡꯁꯤꯕ, ꯑꯗꯨꯒ ꯑꯐꯕ ꯊꯕꯛ ꯇꯧꯅꯕꯒꯤ ꯑꯗꯨꯒꯨꯝꯕ ꯑꯩꯈꯣꯏꯒꯤ ꯋꯥꯔꯤ ꯉꯥꯛꯇꯅꯤ holy bookꯁꯤꯡꯁꯤꯗ ꯌꯥꯎꯔꯤꯕꯁꯦ꯫ ꯑꯗꯣ ꯉꯁꯤꯗꯤ ꯑꯩꯈꯣꯏꯒꯤ ꯔꯣꯡꯃꯩꯁꯤꯡꯒꯤꯁꯨ, ꯀꯕꯨꯏꯁꯤꯡꯒꯤꯁꯨ ꯑꯗꯨꯒꯨꯝꯕ ꯌꯥꯝꯅ ꯂꯥꯏꯕꯛ ꯐꯕ ꯑꯩꯈꯣꯏꯒꯤ, ꯀꯔꯤ ꯍꯥꯏꯅꯤ, ꯅꯨꯃꯤꯠ ꯑꯗꯣ ꯑꯣꯏꯔꯦ ꯍꯥꯏꯗꯨꯅ ꯁꯨꯃꯥꯏꯅ ꯊꯝꯖꯕꯅꯤ꯫ ꯃꯩ ꯆꯠꯈ꯭ꯔ ꯃꯥꯜꯂꯦ, ꯌꯥꯔꯦ꯫ ꯑꯗꯨ ꯌꯥꯝꯅ ꯅꯨꯡꯉꯥꯏ꯫ ꯃꯔꯝꯗꯤ ꯀꯩꯅꯣ ꯍꯥꯏꯕ ꯃꯇꯝꯗ ꯏꯄꯥ ꯏꯄꯨꯅ, ꯀꯕꯨꯏꯒꯤ ꯏꯄꯥ ꯏꯄꯨꯁꯤꯡꯁꯤꯅ, ꯔꯣꯡꯃꯩꯒꯤ ꯏꯄꯥ ꯏꯄꯨꯁꯤꯡꯁꯤꯅ ꯑꯥꯗꯒꯤ ꯑꯩꯈꯣꯏꯒꯤ ꯃꯩꯇꯩꯒꯤ ꯑꯏꯕ ꯂꯣꯟꯗ ꯍꯥꯏꯔꯒꯅ ꯃꯩꯅ ꯋꯥꯏ ꯗꯥꯡꯅ ꯁꯝ, ꯃꯊꯪ ꯃꯊꯪ ꯇꯠꯄ ꯀꯥꯡꯕ ꯂꯩꯇꯅ ꯄꯨꯊꯕꯤꯔꯛꯏꯕ ꯑꯗꯨꯒꯨꯝꯕ ꯑꯩꯈꯣꯏꯒꯤ ꯆꯠꯅꯕꯤ ꯃꯌꯥꯝ, ꯑꯩꯈꯣꯏꯒꯤ ꯂꯥꯏꯅꯤꯡ ꯂꯥꯏꯁꯣꯟꯒꯤ ꯑꯣꯏꯕ, ꯑꯩꯈꯣꯏꯒꯤ identityꯒ ꯃꯔꯤ ꯂꯩꯅꯕ ꯄꯣꯠ ꯃꯌꯥꯝꯁꯦ ꯃꯁꯤꯗꯤ ꯄꯨꯂꯞ ꯑꯣꯏꯅ ꯂꯦꯡꯁꯤꯜꯂꯒ ꯊꯝꯃꯕꯅꯤꯅ, ꯑꯩꯅ ꯊꯥꯖꯔꯤꯕꯗꯨꯗꯤ ꯑꯩꯈꯣꯏꯒꯤ ꯔꯣꯡꯃꯩ, ꯑꯩꯈꯣꯏꯒꯤ ꯀꯕꯨꯏꯁꯤꯡ ꯃꯁꯤꯗꯒꯤ ꯑꯃꯨꯛ ꯄꯥꯔꯒ ꯆꯍꯤ ꯂꯤꯁꯤꯡ ꯀꯌꯥꯁꯨ ꯃꯉꯛ ꯈꯥꯏꯒꯠꯂꯒ ꯑꯗꯨꯒꯨꯝꯕ ꯌꯥꯝꯅ ꯑꯩꯈꯣꯏꯒꯤ ꯀꯔꯤꯃꯠꯇ ꯋꯥꯠꯇꯕ ꯐꯨꯔꯨꯞ ꯑꯃꯗꯧꯅ ꯑꯩꯈꯣꯏꯒꯤ ꯆꯥꯎꯊꯣꯛꯅ ꯍꯤꯡꯍꯧꯔꯅꯤ ꯍꯥꯏꯕꯁꯦ ꯑꯩꯒꯤ ꯊꯥꯖꯕ ꯑꯗꯨꯝ ꯃꯌꯥꯝꯗ ꯊꯝꯖꯔꯤ꯫ ꯑꯗꯨꯅ ꯑꯐꯕ ꯌꯥꯏꯐꯕ ꯍꯥꯏꯕꯗꯣ ꯃꯁꯤꯗꯒꯤ ꯄꯨꯔꯛꯄ ꯑꯣꯏꯔꯁꯅꯨ꯫ ꯑꯗꯨꯅ ꯑꯩ ꯈꯤꯇꯪ ꯇꯦꯟꯁꯤꯟꯖꯔꯛꯄꯗ, ꯉꯁꯥꯏ ꯍꯥꯏꯕꯤꯕ, ꯍꯥꯟꯅꯁꯨ ꯑꯩ ꯉꯁꯥꯏ ꯍꯥꯏꯕꯤꯈꯤꯕ word ꯑꯃꯗꯤ ꯑꯩ ꯀꯠꯆꯔꯦ꯫ ꯑꯩꯈꯣꯏꯒꯤ ꯂꯥꯏꯐꯝ ꯑꯁꯤꯒꯤ ꯑꯣꯏꯅ, ꯑꯗꯨꯒ ꯍꯧꯖꯤꯛ community hall ꯑꯃ ꯁꯥꯅꯕꯒꯤ ꯑꯃꯗꯁꯨ ꯑꯃꯨꯛ memorandum ꯑꯃ ꯄꯤꯕꯤꯕꯁꯦ ꯑꯩ ꯃꯁꯤ ꯇꯧꯅꯕ ꯑꯩ ꯍꯣꯠꯅꯖꯒꯦ꯫ ꯑꯩ ꯀꯠꯆꯕ ꯉꯝꯕꯒꯤ ꯑꯗꯨꯒꯨꯝꯕ ꯂꯝꯕꯤꯗꯣ ꯄꯤꯅꯕꯤꯕ ꯑꯣꯏꯁꯅꯨ꯫ ꯑꯗꯨꯅ ꯌꯥꯝꯅ ꯊꯨꯕ ꯅꯠꯇ꯭ꯔꯒꯁꯨ ꯑꯩ 2025ꯀꯤ ꯁꯤꯒꯤ ꯃꯅꯨꯡꯁꯤꯗ ꯑꯩ ꯃꯁꯤ ꯉꯝꯅꯅꯕ ꯍꯣꯠꯅꯖꯩ ꯍꯥꯏꯕꯗꯨ ꯃꯌꯥꯝꯗ ꯊꯝꯖꯒꯦ꯫ ꯑꯗꯨꯒ ꯃꯇꯝ ꯑꯣꯏꯕ ꯈꯨꯗꯤꯡꯗ ꯑꯩꯅ ꯑꯔꯣꯏꯕꯗ ꯍꯥꯏꯖꯅꯤꯡꯕꯁꯦ, ꯑꯩꯈꯣꯏꯒꯤ ꯃꯅꯤꯄꯨꯔ ꯍꯧꯖꯤꯛꯁꯤ ꯌꯥꯝꯅ ꯇꯪꯗꯨ ꯂꯩꯇꯥꯗꯕ, ꯅꯨꯡꯉꯥꯏꯇꯕ ꯑꯗꯨꯒꯨꯝꯕ ꯑꯩꯈꯣꯏꯒꯤ, ꯀꯩ ꯍꯥꯏꯅꯤ, ꯃꯇꯝ ꯑꯃ ꯑꯩꯈꯣꯏꯅ ꯑꯣꯏꯔꯤ꯫ ꯑꯗꯨꯅ ꯃꯁꯤꯗ ꯑꯩꯈꯣꯏ ꯌꯦꯜꯍꯧꯃꯤ ꯃꯌꯥꯝ, ꯂꯝꯗꯝꯁꯤꯗ ꯅꯤꯡꯁꯤꯡꯕ ꯊꯣꯛꯇ꯭ꯔꯕ ꯃꯇꯝꯗꯒꯤ ꯂꯩꯃꯤꯟꯅꯔꯛꯂꯕ ꯑꯗꯨꯒꯨꯝꯕ ꯑꯩꯈꯣꯏ ꯌꯦꯜꯍꯧꯃꯤ ꯃꯌꯥꯝꯁꯦ ꯑꯩꯈꯣꯏ ꯍꯧꯖꯤꯛꯇꯤ ꯄꯨꯟꯁꯤꯟꯁꯤ꯫ ꯄꯨꯟꯁꯤꯜꯂꯒ ꯑꯩꯈꯣꯏꯒꯤ ꯇꯨꯡꯂꯝꯆꯠ ꯑꯃ, ꯑꯩꯈꯣꯏꯒꯤ ꯌꯥꯝꯅ ꯑꯔꯪꯕ ꯑꯩꯈꯣꯏꯒꯤ bright future ꯑꯃ ꯑꯩꯈꯣꯏ ꯀꯃꯥꯏꯅ ꯇꯧꯗꯅ ꯑꯩꯈꯣꯏ ꯌꯦꯜꯍꯧꯃꯤꯁꯤꯡꯁꯤ ꯄꯨꯜꯂꯒ ꯊꯅꯝꯁꯤꯒꯦ ꯍꯥꯏꯕꯁꯤ ꯑꯩꯈꯣꯏ ꯉꯁꯤꯗꯤ ꯀꯣꯛ ꯆꯨꯡꯁꯤꯟꯅꯕ, ꯑꯗꯨꯒ ꯑꯉꯝ ꯑꯉꯝꯕ ꯑꯔꯩ ꯑꯔꯩꯕ ꯑꯩꯈꯣꯏ ꯄꯨꯊꯣꯛꯅꯕ ꯍꯣꯠꯅꯕꯒꯤ ꯃꯇꯝꯗꯨ ꯑꯣꯏ꯫ ꯑꯗꯨꯅ ꯑꯩꯅ ꯉꯁꯤ ꯏꯄꯥ ꯏꯕꯨꯡꯉꯣ ꯇꯤꯡꯀꯣꯡ ꯔꯘꯨꯋꯥꯡꯒꯤ ꯃꯐꯝꯗꯁꯨ ꯑꯩꯅ ꯈꯨꯔꯨꯝꯃꯒ ꯅꯤꯖꯔꯤ ꯃꯗꯨꯗꯤ ꯑꯊꯨꯕ ꯃꯇꯝꯗ ꯑꯩꯈꯣꯏꯒꯤ ꯂꯝꯗꯝ ꯑꯁꯤꯗ, ꯂꯩꯕꯥꯛ ꯑꯁꯤꯗ ꯁꯥꯟꯇꯤ ꯍꯟꯖꯤꯜꯂꯛꯅꯕ, ꯑꯗꯨꯒ ꯅꯨꯡꯁꯤ ꯆꯥꯟꯅꯅ ꯍꯤꯡꯃꯤꯟꯅꯅꯕ, ꯑꯗꯨꯒ ꯍꯥꯟꯅꯒꯤ ꯌꯥꯝ ꯏꯪꯅ ꯇꯞꯅ ꯅꯨꯡꯉꯥꯏꯅ ꯄꯥꯟꯕ ꯑꯗꯨꯒꯨꯝꯕ ꯑꯩꯈꯣꯏ ꯏꯃꯥ ꯂꯩꯕꯥꯛ ꯃꯅꯤꯄꯨꯔꯗꯣ ꯑꯃꯨꯛ ꯊꯨꯅ ꯎꯕꯤꯔꯛꯄ ꯑꯣꯏꯔꯁꯅꯨ ꯍꯥꯏꯅ ꯏꯄꯥ ꯏꯄꯨ ꯃꯐꯝꯗ ꯅꯤꯖꯔꯒ ꯃꯌꯥꯝ ꯄꯨꯝꯅꯃꯛꯄꯨ ꯊꯥꯒꯠꯆꯔꯤ꯫ ꯃꯌꯥꯝ ꯄꯨꯝꯅꯃꯛꯄꯨ ꯊꯥꯒꯠꯆꯔꯤ꯫ ꯈꯨꯔꯨꯝꯕꯅꯤ꯫ ꯇꯤꯡꯀꯥ ꯂꯥꯡꯊꯤꯟ ꯑꯩꯈꯣꯏꯒꯤ ꯁꯦꯡꯂꯕ ꯏꯄꯥꯎ ꯈꯨꯗꯤꯡꯒꯤ ꯑꯗꯨꯒꯨꯝꯕ ꯑꯁꯦꯡꯕ ꯂꯥꯏꯔꯤꯛ ꯃꯌꯥꯝꯗ ꯌꯦꯟꯊꯣꯛꯄꯒꯤ ꯊꯧꯔꯝ ꯑꯁꯤꯒꯤ Chief Guest ꯅꯤꯡꯊꯧ ꯁꯅꯥꯖꯥꯎꯕ, Honourable Member of the Rajya Sabha, ꯑꯗꯨꯒ ꯉꯁꯤꯒꯤ ꯊꯧꯔꯝ ꯑꯁꯤꯒꯤ President ꯆꯤꯡꯀꯥꯗꯨ ꯀꯥꯃꯩ, Working President ꯏꯄꯥꯎ ꯔꯪꯒꯥ, ꯑꯁꯥꯝ, ꯃꯅꯤꯄꯨꯔ, ꯅꯥꯒꯥꯂꯦꯟ, ꯑꯗꯨꯒ ꯑꯩꯒ Guest of Honourꯒꯤ ꯈꯣꯡꯐꯝ ꯂꯥꯡꯗ ꯐꯝꯃꯤꯟꯅꯖꯔꯤꯕ ꯔꯃꯦꯁ ꯕꯥꯕꯨ, Joint Organizing Secretary, Akhil Bharatiya Vanavasi Kalyan Ashram, ꯑꯗꯨꯒ ꯉꯁꯤ ꯅꯤꯡꯁꯤꯡꯕꯤꯔꯤꯕ ꯀꯕꯨꯏ ꯔꯣꯡꯃꯩ ꯀꯥꯡꯂꯨꯞꯀꯤ ꯏꯆꯤꯟ ꯏꯅꯥꯎꯁꯤꯡ ꯑꯃꯗꯤ Interfaith Forumꯒꯤ ꯃꯔꯨ ꯑꯣꯏꯔꯕ member ꯄꯨꯝꯅꯃꯛ ꯑꯩꯈꯣꯏ ꯏꯀꯥꯏ ꯈꯨꯝꯅꯖꯔꯤ꯫ ꯑꯩ ꯌꯥꯝ ꯇꯦꯟꯅ ꯍꯥꯏꯖꯒꯦ, ꯃꯔꯝꯗꯤ Chief Guestꯁꯤ ꯄꯨꯡ 1ꯗ meeting ꯑꯃ ꯄꯥꯡꯊꯣꯛꯂꯤꯕꯅꯤꯅ, ꯇꯁꯦꯡꯅ ꯌꯦꯜꯍꯧ ꯐꯨꯔꯨꯞꯀꯤꯗꯃꯛꯇ ꯁꯤꯒꯨꯝꯂꯕ ꯂꯥꯏꯔꯤꯛ ꯑꯃ ꯄꯨꯊꯣꯛꯇꯨꯅ ꯌꯦꯜꯍꯧ ꯐꯨꯔꯨꯞꯁꯤꯡꯒꯤ ꯆꯠꯅ ꯀꯥꯡꯂꯣꯟ ꯉꯥꯛꯅ ꯆꯠꯅꯕꯒꯤ ꯍꯣꯠꯅꯕ ꯍꯥꯏꯕꯁꯦ ꯇꯉꯥꯏ ꯐꯗꯅ ꯇꯧꯗ ꯌꯥꯗꯕ ꯊꯕꯛ ꯑꯃꯅꯤ꯫ ꯃꯁꯤ ꯃꯄꯨ ꯅꯤꯡꯁꯤꯡꯂꯒ ꯇꯧꯔꯛꯄꯅꯤ ꯍꯥꯏꯅ ꯑꯩ ꯂꯧꯖꯩ꯫ ꯑꯗꯨ ꯃꯄꯨ ꯀꯌꯥꯝꯅ ꯃꯈꯣꯏ ꯑꯩꯈꯣꯏꯅ ꯊꯥꯒꯠꯆꯔꯤ꯫ ꯑꯗꯨꯅ ꯀꯔꯤꯒꯨꯝꯕ ꯃꯄꯨ ꯁꯤ ꯑꯃꯅ ꯑꯩꯈꯣꯏ ꯄꯨꯝꯅꯃꯛꯁꯦ ꯏꯁꯥꯅ ꯏꯁꯥꯕꯨ ꯉꯥꯛꯊꯣꯛꯆꯒꯗꯕꯅꯤ, ꯏꯁꯥꯅ ꯏꯁꯥꯕꯨ ꯁꯦꯝꯖꯒꯗꯕꯅꯤ, ꯏꯁꯥꯅ ꯏꯁꯥꯕꯨ ꯃꯥꯡꯍꯟꯒꯅꯨ ꯈꯛ ꯍꯥꯏꯕ ꯑꯗꯨꯒꯨꯝꯕ ꯋꯥꯍꯩ ꯑꯗꯨꯗ ꯈꯨꯗꯨꯝꯒꯦ ꯍꯥꯏꯔꯀꯥꯟꯗ ꯑꯩꯈꯣꯏ ꯄꯨꯝꯅꯃꯛ ꯍꯤꯡꯃꯤꯟꯅꯅꯕ ꯍꯣꯠꯅꯁꯤ꯫ ꯇꯁꯦꯡꯅꯃꯛ ꯀꯕꯨꯏ, ꯇꯥꯡꯈꯨꯜ, ꯃꯩꯇꯩ, ꯇꯣꯉꯥꯟ ꯇꯣꯉꯥꯟꯅ ꯇꯥꯔꯤꯕ ꯐꯨꯔꯨꯞꯁꯤꯡ ꯑꯁꯦ ꯂꯝꯗꯝ ꯑꯁꯤꯒꯤ ꯐꯨꯔꯨꯞ ꯏꯅꯥꯎꯁꯤꯡꯁꯦ ꯑꯃꯠꯇ ꯑꯣꯏꯅ ꯑꯩꯈꯣꯏ ꯍꯤꯡꯃꯤꯟꯅꯁꯤ꯫ ꯀꯩꯒꯤꯅꯣꯗ ꯑꯩꯈꯣꯏ ꯍꯥꯠꯅꯒꯗꯧꯔꯤꯕꯅꯣ? ꯑꯩꯅ ꯁꯦꯟ ꯌꯥꯝꯅ ꯄꯥꯏꯔꯒꯁꯨ ꯑꯩꯒꯤ ꯑꯔꯣꯏꯕ ꯃꯤꯀꯨꯞ ꯑꯗꯨꯗꯗꯤ ꯑꯩꯒꯤ ꯁꯤꯕ ꯃꯇꯝꯗ ꯑꯩꯒꯤ ꯄꯨꯝꯒꯗꯧꯔꯤꯕꯁꯦ ꯃꯥꯂꯦꯝ ꯃꯩꯁꯥ ꯑꯁꯤꯅꯤ꯫ ꯏꯅꯥꯛ ꯈꯨꯟꯕꯒꯤ ꯃꯥꯂꯦꯝ ꯃꯩꯁꯥ ꯇꯣꯉꯥꯜꯂꯤ, ꯂꯥꯏꯔꯕꯒꯤ ꯃꯥꯂꯦꯝ ꯃꯩꯁꯥ ꯇꯣꯉꯥꯜꯂꯤ꯫ ꯑꯩꯈꯣꯏ ꯄꯨꯝꯅꯃꯛ ꯃꯥꯂꯦꯝ ꯃꯩꯁꯥꯁꯦ ꯄꯨꯝꯅꯃꯛ ꯇꯤꯟꯒꯗꯕꯅꯤ꯫ ꯑꯩꯈꯣꯏ ꯀꯩꯅꯣ ꯍꯤꯡꯃꯤꯟꯅꯁꯤ, ꯑꯩꯈꯣꯏ ꯈꯟꯅꯒꯗꯕꯗꯣ ꯑꯩꯈꯣꯏ ꯄꯨꯝꯅꯃꯛ ꯑꯃꯠꯇꯅꯤ, ꯏꯃꯥ ꯑꯃꯠꯇꯒꯤ ꯃꯆꯥꯅꯤ꯫ ꯑꯩꯈꯣꯏ ꯂꯣꯟ ꯇꯣꯉꯥꯟꯕ ꯌꯥꯏ ꯑꯃꯗꯤ ꯂꯥꯏꯅꯤꯡ ꯇꯣꯉꯥꯟꯕ ꯌꯥꯏ, ꯑꯗꯨꯕꯨ ꯇꯥꯏꯕꯪ ꯃꯄꯨꯒꯤ ꯃꯤꯠꯌꯦꯡꯗꯗꯤ ꯃꯍꯥꯛꯅ ꯑꯩꯈꯣꯏ ꯄꯨꯝꯅꯃꯛꯁꯦ ꯇꯥꯏꯕꯪ ꯑꯁꯤꯗ ꯍꯤꯡꯉꯨꯆꯣ, ꯅꯣꯏꯅ ꯇꯥꯏꯕꯪ ꯀꯨꯝꯍꯩ ꯁꯥꯟꯅꯔꯨꯆꯣ, ꯅꯈꯣꯏꯗꯧꯗ ꯑꯩꯅ ꯍꯩꯄꯥꯜ ꯂꯩꯄꯥꯜ, ꯇꯨꯄꯥꯜ ꯂꯧꯄꯥꯜ ꯆꯤꯟꯖꯥꯛ ꯄꯨꯝꯅꯃꯛ ꯑꯗꯣ ꯁꯦꯝ ꯁꯥꯔꯕꯅꯤ꯫ ꯃꯗꯨ ꯆꯥꯔꯦ ꯍꯥꯏꯔ ꯀꯥꯟꯗ ꯄꯨꯝꯅꯃꯛ ꯌꯦꯟꯅꯔꯦ ꯍꯥꯏꯔ ꯀꯥꯟꯗ ꯇꯥꯏꯕꯪ ꯃꯄꯨꯒꯤ ꯊꯧꯒꯜ ꯑꯗꯣ ꯃꯗꯨ ꯊꯧꯒꯜ ꯑꯗꯨ ꯇꯧꯔꯣ ꯍꯥꯏꯗꯨꯅ ꯇꯧꯍꯟꯕꯅꯤ꯫ ꯑꯩꯈꯣꯏꯅ ꯀꯔꯤꯒꯤꯗꯃꯛꯇ ꯀꯥꯡ ꯇꯤꯟ ꯄꯥꯏꯕ ꯀꯔꯤꯒꯤꯗꯃꯛꯇ ꯍꯥꯠꯅꯗꯣꯔꯤꯕꯅꯣ? ꯑꯗꯨꯅ ꯉꯁꯤ ꯄꯣꯔꯧ ꯅꯨꯃꯤꯠ ꯑꯁꯤꯗꯒꯤꯗꯤ ꯑꯁꯤꯒꯨꯝꯂꯕ ꯌꯥꯏꯐꯔꯕ ꯅꯨꯃꯤꯠ ꯑꯁꯤꯗ ꯑꯩꯈꯣꯏ ꯄꯨꯝꯅꯃꯛ ꯀꯥꯎꯊꯣꯛꯅꯔꯦ ꯍꯥꯏ ꯀꯥꯟꯗ ꯄꯨꯝꯅꯃꯛ ꯃꯥꯂꯣꯝꯗ ꯑꯩꯈꯣꯏ ꯄꯨꯝꯅꯃꯛ ꯇꯥꯏꯕꯪ ꯃꯤꯑꯣꯏꯕꯅꯤ꯫ ꯑꯩꯈꯣꯏ ꯃꯥꯂꯦꯝꯁꯤꯗ ꯑꯩꯈꯣꯏ ꯍꯤꯡꯃꯤꯟꯅꯒꯗꯕꯅꯤ꯫ ꯃꯥꯂꯦꯝꯁꯤꯗꯩꯗ ꯑꯩꯈꯣꯏ ꯄꯨꯝꯅꯃꯛ ꯍꯤꯡꯃꯤꯟꯅꯔꯦ ꯍꯥꯏ ꯀꯥꯟꯗ ꯃꯄꯨꯒꯤ ꯅꯤꯡꯊꯦꯜꯁꯦ ꯁꯣꯃꯤꯟꯅꯔꯁꯤ꯫ ꯑꯩꯈꯣꯏꯒꯤ ꯂꯥꯏꯅꯤꯡ ꯇꯣꯉꯥꯜꯂꯒꯁꯨ, ꯑꯩꯈꯣꯏꯒꯤ ꯂꯣꯟꯆꯠ ꯇꯣꯉꯥꯜꯂꯒꯁꯨ ꯑꯩꯈꯣꯏ ꯃꯄꯨꯒꯤ ꯃꯆꯥ ꯉꯥꯛꯇꯅꯤ ꯍꯥꯏꯕ ꯋꯥꯐꯝꯁꯤ ꯊꯝꯃꯤꯟꯅꯔꯀꯥꯟꯗ ꯄꯨꯝꯅꯃꯛ ꯅꯨꯡꯁꯤꯅꯅ ꯍꯤꯡꯃꯤꯟꯅꯔꯁꯤ꯫ ꯄꯨꯝꯅꯃꯛ ꯌꯥꯏꯐꯃꯤꯟꯅꯁꯤ꯫ ꯃꯄꯨꯒꯤ ꯃꯆꯥ ꯑꯣꯏꯔꯁꯤ꯫ Thank you so much, sir, for your kind words. कार्यक्रम को आगे बढ़ाते हुए मैं बुलाना चाहूँगा आज ये सब So, Tingor Ragwang. basis of our indigenous faith. We have been following this faith from time immemorial. We do not know that who has started our faith. It is our belief that our religion started when this universe came into existence. Some speaks that this universe has been created by God, but some other believe that this universe has been manifested from the God around us. That is because of the God only. We believe in the omnipresence of God. And from time immemorial, our forefathers have been following it. But it was not in an organized form. Our forefathers lived on it. Our tradition was oral tradition. Whatever they have experienced, they have inherited, by oral tradition, it has been inherited to us, generation to generation. This belief, this traditional knowledge, wisdom, our philosophy, everything has inherited to us. But we felt the need of organized religion. And in 1994, people all over Manipur came together and they thought of organized worshipping system. And accordingly, Tingkauh Ravguangc separate form came into existence. And after that, this Kilung Kai also was established. Since then, we have seen that there are several such Kilung Kais all over Manipur. Now, 36 such Kilung Kais are there. We have seen how the Kilung Kais are growing. People are following the ancestral belief, and now our religion is in a well-organized form. But we felt the need of our oral literature into the written literature, because our children are studying outside. They are not getting the benefit of that oral tradition because they are not staying in the village along with their parents. So this oral tradition was affected because of the new methodology of education and other thing, and our children are going out. So we felt the need of documenting the book. So whatever the philosophical and spiritual background of the Rongmeis, starting from time immemorial and patronized by Jadonang, Haipou Jadonang and Rani Gaidinliu, such beliefs we came to us and accordingly we started practicing. Now we have a written literature so that our coming generation can very well understand. It is been told that tribal has no religion, and many of our brothers have changed their religion and embraced some other religions. But now we understood that very well, that we have a philosophy, we have a spirituality, we have everything our forefathers lived, and they have an experience and their wisdom are time tested and scientific. And now the new generation started following it. For them, we are showcasing the new literature in the form of Tingkauh Radi. And it will help them to grow their spiritual knowledge and everything. Similarly, in all of Northeast, many such organizations are working. Janajati Faith and Cultural Protection Forum, Northeast, is trying to bring all such organization under one umbrella. Here also Sanamahi is there, the indigenous faith of Meitei community. And many such organizations are all over there in northeastern region. There is Donyi Poloism, there is Seng Khasi religion, there is Heraka Zeliangrong Heraka Association, there is Hemphu Mukrang Association of Karbis, Dimasa Mass Prayer, Shivrai Ismail Bosum. Many such organizations are working and we are trying to bring them all umbrella. And now they are all trying to document their religious texts. In 2010, we have done a seminar, Janajati Faith and Cultural Forum arranged a seminar, and the topic was philosophical and spiritual aspects of tribes of Northeast India. And some 70 tribes came, attended the program, and they have documented, they have read their papers in the seminar, placed their papers in the seminar. A compiled book was printed by Heritage Foundation, and now it is available in most of the universities in India. Now, this is a very good effort from the side of Tingko Ravguangc. They have worked for it. You have seen that some 5, 7, 8 years they have spent for this. Many seminars have been conducted. They have thoroughly gone through each and everything of the religious aspects and their philosophical aspects, and they made this book in this form. So such practices are going on everywhere, and now people are now documenting their traditional faith and culture, and now they are practicing. They are practicing this weekly gathering also. Slowly and gradually we are seeing that the original faith of the local people, native people are now flourishing. We all know that, as said, Ekam Sat Vipraha Bahudha Vadanti, means the truth is one, and the wise man explained it differently. There cannot be two Tingko Ravguangc, there is only one Tingko Ravguangc. It is not in different names only. Others call it in different names. Others worship in different forms, different methods. But there is only one Tingko Ravguangc. And we worship according to our belief. And such different beliefs are there. This is the beauty of our Sanatana Dharma, Indian culture. We are not uniforming it. Everyone has their own religion. God himself has. It is the divine will of God that I am alone and I wanted to become many. And because of that, this universe has been created. And the difference will be there. Diversities will be there. It is not that one is against the others. But we wanted to understand that the underlying truth is one, and that binds us all. And we can go ahead with these diversities. Diversities are not differences. Diversities are not conflicts. We can go together with all these diversities together. When a garden with the colorful flowers looks very, very beauty. Similarly, all these different types of worshipping system, everything can go together, it makes some sense. And that is the beauty of India. And here we are practicing it, and this type of things should be encouraged. It is very good that now the book has come up, and Tingko Ravguangc, Chapriak Phom is slowly and gradually taking a full shape of a religion, and now it will stand for long, and coming generation will follow it. The main thing is that the book is printed in English. Actually, other religious people also should know that we have a religion. We have some things, spiritual and philosophical aspect of our faith. But it is not enough. Our generation should learn it. And I think that for them, this book should be written in their own dialect, own language. It should be written and it should be in front of them. Because 90 percentage of the people are living in villages. They don't study much. After 10, they get dropped out. Many of them dropped out. When they stay in the village, they wanted to learn about all these things. Where from they will get it? They will get it from their own traditional language. They wanted to understand their religion. So that we will have to publish a book in their original language, so that they can understand it fully and well. For such an arrangements also should be done. I am very glad that on this occasion, on the day of New Year, the first day for a holy work I could spend. When others are celebrating merry making, ꯑꯩꯈꯣꯏ ꯈ꯭ꯋꯥꯏ ꯃꯄꯨ ꯌꯥꯎꯅ ꯖꯒꯠ ꯁꯪꯁꯥꯔ ꯑꯁꯤꯕꯨ ꯁꯦꯝꯕꯤꯕ ꯏꯁꯣꯔ ꯍꯥꯏꯕ ꯅꯤꯡꯊꯧ ꯑꯃꯗ ꯏꯀꯣꯛ ꯅꯣꯟꯅ ꯈꯨꯔꯨꯝꯖꯔꯤ꯫ ꯉꯁꯤꯒꯤ ꯖꯦꯂꯦꯡꯔꯣꯡ ꯖꯥꯇꯤꯒꯤ ꯑꯆꯧꯕ ꯐꯨꯔꯨꯞ ꯑꯃ ꯑꯣꯏꯔꯤꯕ ꯔꯣꯡꯃꯩ ꯀꯕꯨꯏ ꯖꯥꯇꯤ, ꯑꯩꯈꯣꯏꯒꯤ ꯐꯨꯔꯨꯞꯁꯤꯒꯤ ꯏꯁꯣꯔꯒꯤ ꯂꯥꯏꯕꯛ ꯌꯥꯎꯕ, ꯏꯁꯣꯔꯒꯤ ꯀꯃꯥꯟ ꯂꯩꯕ ꯍꯣꯂꯤ ꯕꯨꯛ ꯍꯥꯏꯅ ꯃꯁꯤꯒꯤ ꯁꯦꯡꯂꯕ ꯑꯁꯤꯒꯨꯝꯕ ꯇꯤꯡꯀꯥꯎ ꯔꯥꯕꯣꯡꯒꯤ ꯃꯥꯒꯤ ꯃꯌꯥꯗ, ꯑꯩꯈꯣꯏꯅ ꯏꯅꯤꯡꯊꯧ ꯑꯩꯈꯣꯏ ꯉꯁꯤꯒꯤ ꯆꯤꯐ ꯒꯦꯁ ꯑꯣꯏꯔꯤꯕ ꯃꯍꯥꯛꯅ ꯂꯥꯟꯊꯣꯛꯄꯒꯤ ꯊꯧꯔꯝ ꯑꯁꯤꯗ, ꯑꯁꯤꯒꯤ ꯊꯧꯔꯝ ꯑꯁꯤ ꯃꯄꯨꯡ ꯐꯥꯅꯕꯒꯤꯗꯃꯛꯇ ꯗꯥꯏꯁꯇ ꯂꯦꯡꯁꯤꯟꯕꯤꯔꯤꯕ ꯏꯀꯥꯏ ꯈꯨꯝꯅꯕꯗ ꯃꯇꯤꯛ ꯆꯥꯔꯕ ꯑꯩꯈꯣꯏꯒꯤ Member of Parliament Rajya Sabha ꯏꯅꯤꯡꯊꯧ ꯂꯩꯁꯦꯝꯕ ꯁꯅꯥꯖꯥꯎꯕ, ꯉꯁꯤꯒꯤ ꯈ꯭ꯋꯥꯏꯗꯒꯤ ꯑꯊꯣꯏꯕ ꯑꯇꯤꯊꯤ, ꯑꯗꯨꯒ ꯂꯣꯏꯅꯅ ꯑꯩꯈꯣꯏꯒꯤ ꯂꯥꯏꯅꯤꯡꯊꯧ ꯁꯅꯥꯃꯍꯤ ꯇꯦꯝꯄꯜ ꯕꯣꯔꯗꯀꯤꯁꯨ ꯚꯥꯏꯁ ꯄ꯭ꯔꯁꯤꯗꯦꯟꯠ ꯑꯣꯏꯕꯤꯔꯤꯕ, ꯃꯌꯥꯝꯅ ꯁꯛ ꯃꯥꯏ ꯈꯪꯅꯕ, ꯏꯀꯥꯏ ꯈꯨꯝꯅꯕꯗ ꯃꯇꯤꯛ ꯆꯥꯔꯕ ꯑꯣꯖꯥ ꯁꯦꯟꯖꯝ ꯕꯤꯗ꯭ꯌꯥꯄꯤꯠ, ꯑꯗꯨꯒ ꯂꯣꯏꯅꯅ ꯉꯁꯤꯒꯤ ꯒꯦꯁ ꯑꯣꯐ ꯑꯣꯅꯔ ꯑꯣꯏꯕ ꯑꯩꯈꯣꯏꯒꯤ ꯑꯈꯤꯜ ꯚꯥꯔꯇꯤꯌ ꯕꯅꯕꯥꯁꯤ ꯀꯜꯌꯥꯟ ꯑꯁ꯭ꯔꯝꯒꯤ joint organising secretary ꯑꯣꯏꯔꯤꯕ ꯁ꯭ꯔꯤ ꯔꯃꯦꯁ ꯕꯥꯕꯨ ꯕꯨꯁꯨ ꯑꯩꯈꯣꯏꯅ ꯇꯔꯥꯝꯅ ꯑꯣꯛꯆꯕ ꯑꯣꯏꯅ ꯏꯀꯥꯏ ꯈꯨꯝꯅꯕ ꯎꯠꯆꯔꯤ꯫ ꯑꯗꯨꯒ ꯑꯩꯒꯤ ꯏꯃꯥꯡꯗ ꯐꯝꯃꯤꯕ ꯑꯩꯈꯣꯏꯒꯤ ꯏꯀꯥꯏ ꯈꯨꯝꯅꯖꯔꯤꯕ ꯏꯟꯇꯔꯐꯦꯠꯀꯤ ꯇꯣꯉꯥꯟ ꯇꯣꯉꯥꯟꯕ ꯐꯨꯔꯨꯞꯀꯤ ꯇꯣꯉꯥꯟ ꯇꯣꯉꯥꯟꯕ ꯖꯥꯇꯤꯒꯤ ꯑꯩꯈꯣꯏꯒꯤ ꯂꯥꯏꯔꯤꯛ ꯂꯥꯏꯁꯨ ꯆꯠꯄ ꯀꯥꯡꯕꯨꯁꯤꯡꯒꯤ ꯂꯨꯆꯤꯡꯕ ꯑꯣꯏꯔꯤꯕ, ꯂꯨꯆꯤꯡ ꯄꯨꯔꯦꯜ ꯑꯣꯏꯕꯤꯔꯤꯕ ꯃꯌꯥꯝ, ꯂꯤꯗꯔ ꯃꯌꯥꯝꯁꯤꯅ ꯉꯁꯤ ꯂꯦꯡꯕꯤꯔꯛꯑꯒ ꯃꯁꯤꯒꯤ ꯐꯪꯁꯟꯁꯤ ꯃꯄꯨꯡ ꯐꯥꯅꯕ ꯍꯣꯠꯅꯕꯤꯕꯒꯤꯗꯃꯛꯇ ꯑꯩꯈꯣꯏꯅ ꯊꯥꯒꯠꯄ ꯐꯣꯡꯗꯣꯛꯆꯔꯤ, ꯑꯗꯨꯒ ꯇꯧꯅꯤꯡꯕ ꯎꯠꯆꯔꯤ꯫ ꯂꯣꯏꯅꯅ ꯉꯁꯤꯒꯤ ꯐꯪꯁꯟ ꯑꯁꯤꯕꯨ ꯃꯄꯨꯡ ꯐꯥꯅꯕꯒꯤꯗꯃꯛꯇ ꯑꯩꯈꯣꯏꯒꯤ ꯈꯨꯟ ꯈꯨꯟꯗꯒꯤ ꯂꯥꯛꯄꯤꯔꯤꯕ ꯑꯩꯈꯣꯏꯒꯤ ꯈꯨꯂꯥꯛꯄ ꯈꯨꯟꯕꯨ, ꯑꯗꯨꯒ ꯑꯍꯜ ꯂꯃꯟꯁꯤꯡ, ꯂꯥꯏ ꯒꯨꯔꯨ, ꯏꯃꯥ ꯏꯕꯦꯟ ꯃꯌꯥꯝ ꯑꯃ, ꯗꯤꯒꯅꯤꯇꯔꯤꯁ ꯃꯌꯥꯝ ꯑꯃ ꯉꯁꯤꯒꯤ ꯐꯪꯁꯟꯁꯦ ꯃꯁꯤ ꯌꯥꯎꯗꯕ ꯌꯥꯗꯦ ꯍꯥꯏꯅ ꯁꯨꯃꯥꯏꯅ ꯂꯥꯛꯄꯒꯤꯗꯃꯛꯇ ꯑꯩꯈꯣꯏꯅ ꯇꯉꯥꯏ ꯐꯗꯅ ꯑꯩꯈꯣꯏꯅ ꯊꯥꯒꯠꯆꯕꯒ ꯂꯣꯏꯅꯅ ꯇꯧꯅꯤꯡꯕ ꯈꯪꯕ ꯎꯠꯆꯔꯤ꯫ ꯑꯗꯨꯒ ꯑꯩꯒꯤ ꯃꯇꯝꯁꯦ ꯌꯥꯝ ꯁꯥꯡꯅ ꯂꯧꯖꯔꯔꯣꯏ, ꯀꯔꯤꯒꯤꯅꯣ ꯍꯥꯏꯕꯗ ꯇꯥꯏꯝꯁꯦ ꯈꯔ ꯀꯟꯁꯇ꯭ꯔꯦꯟ ꯑꯣꯏꯔꯦ꯫ ꯑꯩꯈꯣꯏꯒꯤ ꯉꯁꯤꯒꯤ ꯏꯀꯥꯏ ꯈꯨꯝꯅꯕꯗ ꯃꯇꯤꯛ ꯆꯥꯔꯕ ꯑꯩꯈꯣꯏꯒꯤ ꯒꯦꯁ ꯅꯤꯡꯊꯧ ꯂꯩꯁꯦꯝꯕ ꯁꯅꯥꯖꯥꯎꯕꯒꯤꯁꯨ ꯄ꯭ꯔꯣꯒ꯭ꯔꯥꯝ ꯑꯃꯁꯨ ꯂꯩꯕꯅꯤꯅ, ꯑꯗꯨꯅ ꯑꯩ ꯇꯦꯟꯁꯤꯟꯖꯔꯕꯗ ꯑꯩꯈꯣꯏꯒꯤ ꯉꯁꯤꯁꯦ ꯆꯍꯤ ꯑꯅꯧꯕ ꯍꯧꯕꯒꯤ, 2025ꯀꯤ ꯆꯍꯤ ꯑꯅꯧꯕ ꯍꯧꯕꯅꯤ꯫ ꯑꯗꯨꯅ ꯆꯍꯤ ꯑꯅꯧꯕ ꯍꯧꯕꯁꯤꯒ ꯏꯔꯣꯏꯅꯅ ꯑꯩꯈꯣꯏꯒꯤ ꯃꯌꯥꯝꯗ ꯌꯥꯏꯐ ꯄꯥꯎꯖꯦꯜ ꯄꯤꯖꯔꯤ꯫ ꯑꯗꯨꯒ ꯃꯁꯤꯒꯤ ꯑꯅꯧꯕ ꯆꯍꯤ ꯑꯁꯤꯅ ꯑꯩꯈꯣꯏꯒꯤ ꯂꯝꯗꯝ ꯑꯁꯦ, ꯑꯩꯈꯣꯏꯒꯤ ꯏꯔꯝꯗꯝ ꯑꯁꯦ ꯏꯪꯅ ꯇꯞꯅ ꯄꯥꯟꯕ ꯌꯥꯕ, ꯆꯥꯎꯈꯠꯄ, ꯌꯥꯏꯐꯕ ꯑꯣꯏꯔꯁꯅꯨ ꯍꯥꯏꯅ ꯑꯩ ꯅꯤꯡꯊꯧ ꯔꯥꯕꯣꯡꯗ ꯑꯩ ꯈꯨꯔꯨꯝꯖꯔꯤ꯫ ꯑꯗꯨ ꯃꯁꯤ ꯍꯥꯏꯔꯦ ꯑꯩ ꯃꯇꯝꯁꯦ ꯀꯟꯁꯇ꯭ꯔꯦꯟ ꯑꯣꯏꯕ ꯃꯔꯝꯅ ꯃꯌꯥꯝꯕꯨ ꯑꯃꯨꯛ ꯍꯟꯅ ꯑꯩ ꯏꯁꯣꯔ ꯅꯤꯡꯊꯧ ꯔꯥꯕꯣꯡꯗ ꯅꯤꯖꯔꯤ꯫ ꯍꯥꯏꯕꯗꯤ ꯂꯥꯛꯏꯕ ꯃꯌꯥꯝꯁꯤꯕꯨ ꯏꯁꯣꯔꯒꯤ ꯃꯥꯒꯤ ꯆꯥꯟꯕꯤꯕ ꯑꯣꯏꯁꯅꯨ, ꯃꯥꯒꯤ ꯕ꯭ꯂꯦꯁꯤꯡ ꯄꯤꯕ ꯑꯣꯏꯁꯅꯨ, ꯏꯁꯣꯔꯒꯤ ꯀ꯭ꯔꯤꯄꯥꯗꯒꯤ ꯂꯥꯛꯏꯕ ꯆꯍꯤꯁꯦ, 2024 ꯍꯧꯈꯤꯕ ꯆꯍꯤꯗ ꯑꯐꯕ ꯄꯨꯔꯛꯄ ꯃꯌꯥꯝꯁꯦ, ꯃꯁꯤꯗꯒꯤ ꯑꯃꯨꯛꯀ ꯍꯦꯟꯅ 2025ꯇ 10 ꯇꯥꯏꯝꯁ ꯑꯐꯕ ꯉꯥꯛꯇ, ꯑꯐꯕ ꯉꯥꯛꯇ ꯄꯨꯔꯛꯄ ꯑꯣꯏꯁꯅꯨ ꯍꯥꯏꯅ ꯍꯥꯏꯔꯒ ꯃꯁ꯭ꯋꯥꯏꯁꯤꯗ ꯑꯩ ꯂꯦꯡꯁꯤꯟꯖꯔꯒꯦ꯫ ꯃꯌꯥꯝ Thank you so much, sir, for your presidential speech. And last but not least, will be gathering, the Holy Book Tingkauh Rabong dedication ceremony. I, on behalf of Tingkauh Rabong, would like to extend our heartfelt gratitude to our respected and honorable Chief Guest, Shri Leishemba Sanajaoba, Honorable MP, Rajya Sabha, and to our functional president, Shri Sungkhairong Kamei, working president, Tingkauh Rabong Subject from Assam, Manipur and Nagaland. Guest of honor, Shri Senjam Vidyapati, Vice President, Lainingthou Sanamahi Temple Board, Manipur, and also to Shri Ramesh Babuji, Joint Organizing Secretary, Akhil Bharatiya Vanvasi Kalyan Ashram. Proceeding on to my vote of thanks, I will speak in Manipuri dialect. ꯑꯅꯤꯁꯨꯕꯗ ꯑꯩꯈꯣꯏꯒꯤ ꯊꯥꯒꯠ ꯋꯥꯍꯩꯁꯤꯗ ꯃꯔꯨꯑꯣꯏꯅ ꯑꯩꯈꯣꯏꯒꯤ ꯉꯁꯤꯒꯤ Holy Book releasing ꯑꯩꯈꯣꯏꯒꯤ ꯌꯥꯝ ꯃꯔꯨ ꯑꯣꯏꯅ ꯑꯩꯈꯣꯏꯒꯤ drafting committee ꯑꯃꯗꯤ ꯑꯩꯈꯣꯏꯒꯤ TRC council memberꯁꯤꯡ ꯃꯌꯥꯝ ꯄꯨꯜꯂꯒ thought session ꯀꯌꯥ ꯇꯧꯔꯕ ꯑꯃꯁꯨꯡ ꯂꯥꯏꯔꯤꯛꯁꯤꯕꯨ ꯃꯄꯨꯡ ꯐꯥꯕ ꯑꯩꯈꯣꯏꯒꯤ holy book ꯑꯣꯏꯅꯅꯕꯒꯤꯗꯃꯛꯇ with wholeheartedly ꯃꯣꯏꯒꯤ dedication ꯌꯥꯎꯔꯒ ꯃꯁꯤꯒꯤ holy bookꯁꯤ ꯄꯨꯊꯣꯛꯅꯤꯡꯉꯥꯏ ꯀꯟꯅ ꯍꯣꯠꯅꯈꯤꯕ drafting committee ꯑꯃꯁꯨꯡ ꯑꯩꯈꯣꯏꯒꯤ council memberꯁꯤꯡꯕꯨ ꯏꯀꯣꯛ ꯅꯣꯜꯂꯨꯛꯆꯕꯒ ꯂꯣꯏꯅꯅ ꯌꯥꯝ ꯊꯥꯒꯠꯆꯕ ꯋꯥꯍꯩ ꯐꯣꯡꯗꯣꯛꯆꯕꯅꯤ꯫ ꯃꯊꯪꯗ ꯑꯃꯨꯛ ꯑꯩꯈꯣꯏꯒꯤ ꯃꯁꯤꯒꯤ ꯂꯥꯏꯔꯤꯛꯁꯤꯗ ꯃꯄꯨꯡ ꯐꯥꯕ ꯂꯥꯏꯔꯤꯛ ꯑꯃ ꯑꯣꯏꯅꯕ ꯍꯥꯏꯗꯨꯅ ꯑꯩꯈꯣꯏꯒꯤ TRC devoteeꯁꯤꯡꯗꯒꯤ ꯑꯃꯁꯨꯡ well wisherꯁꯤꯡꯗꯒꯤ ꯃꯤ 600 ꯍꯦꯟꯅ ꯑꯩꯈꯣꯏꯒꯤ ꯃꯁꯤꯒꯤ financially ꯃꯇꯦꯡ ꯄꯥꯡꯈꯤꯕ, donate ꯇꯧꯈꯤꯕ ꯑꯗꯨꯒꯨꯝꯂꯕ ꯄꯨꯛꯅꯤꯡ ꯆꯥꯎꯔꯕ ꯑꯩꯈꯣꯏꯒꯤ devoteeꯁꯤꯡꯕꯨ ꯑꯩꯈꯣꯏꯒꯤ TRCꯒꯤ behalfꯇꯒꯤ ꯌꯥꯝꯅ thanks ꯑꯣꯏꯕ ꯋꯥꯍꯩ ꯐꯣꯡꯗꯣꯛꯆꯕꯅꯤ꯫ ꯑꯗꯨꯒ ꯑꯃꯨꯛ ꯃꯁꯤꯒꯤ ꯂꯣꯏꯁꯤꯜꯂꯛꯄꯁꯤꯗ ꯑꯩꯈꯣꯏꯒꯤ ꯏꯕ ꯑꯃꯁꯨꯡ editing ꯇꯧꯕ ꯑꯩꯈꯣꯏ ꯃꯅꯤꯄꯨꯔꯗ ꯃꯁꯤꯒꯤ ꯂꯥꯏꯔꯤꯛꯁꯤ ꯂꯣꯏꯁꯤꯜꯂꯛꯑꯀꯥꯟꯗ ꯒꯨꯍꯥꯇꯤꯗ ꯑꯃꯨꯛ ꯆꯠꯂꯒ ꯑꯩꯈꯣꯏꯒꯤ final ꯑꯣꯏꯅ ꯃꯁꯤꯒꯤ printingꯒꯤꯗꯃꯛꯇ ꯆꯠꯂꯒ ꯑꯃꯨꯛ ꯑꯗꯨꯗ ꯑꯩꯈꯣꯏꯒꯤ Heritage Foundation, Akhil Bharatiya Vanvasi Kalyan Ashramꯒꯤ Heritage Foundationꯒꯤ member ꯑꯩꯈꯣꯏꯒꯤ in charge ꯑꯣꯏꯅ ꯂꯩꯔꯤꯕ ꯃꯤꯔꯃꯣꯏ ꯂꯈꯔꯖꯤ ꯍꯥꯏꯅ ꯃꯥꯅ ꯁꯤꯒꯤ holy book printing processꯇ ꯃꯥꯅ ꯌꯥꯝ ꯀꯟꯅ ꯍꯣꯠꯅꯔꯒ ꯑꯩꯈꯣꯏꯒꯤ ꯄꯨꯊꯣꯛ ꯄꯨꯁꯤꯟ printing ꯇꯧꯕ ꯑꯃꯁꯨꯡ ꯂꯣꯏꯔꯀꯥꯟꯗ ꯁꯤꯗ ꯐꯥꯎꯕ ꯄꯨꯊꯣꯛꯄꯗ ꯃꯇꯦꯡ ꯄꯥꯡꯈꯤꯕ ꯍꯧꯖꯤꯛ ꯑꯩꯅ mention ꯇꯧꯈꯤꯕ ꯃꯤꯔꯃꯣꯏꯖꯤꯕꯨꯁꯨ ꯉꯁꯤ ꯑꯩꯈꯣꯏ ꯃꯔꯛꯇ ꯂꯩꯇ꯭ꯔꯒꯁꯨ ꯃꯥꯕꯨꯁꯨ ꯃꯁꯤ ꯊꯥꯒꯠꯍꯧꯗ꯭ꯔꯒꯗꯤ ꯑꯩꯉꯣꯟꯗ ꯅꯨꯡꯉꯥꯏꯖꯍꯧꯔꯣꯏ ꯍꯥꯏꯕꯒꯤꯗꯃꯛꯇ ꯑꯩꯁꯨ ꯅꯤꯡꯁꯤꯡꯖꯕꯅꯤ꯫ ꯑꯗꯨꯒ ꯑꯃꯨꯛ